ꯑꯍꯥꯟꯕꯃꯛꯇꯗ ꯃꯌꯥꯝ ꯄꯨꯝꯅꯃꯛꯄꯨ ꯈꯨꯔꯨꯝꯖꯔꯤ꯫ ꯉꯁꯤꯒꯤ ꯇꯣꯄꯤꯛ ꯑꯁꯤꯗꯤ ꯀꯩꯅꯣꯅꯦ, ꯇꯦꯔꯣꯠ ꯔꯤꯗꯤꯡꯗꯤ ꯅꯠꯇꯦ, ꯑꯗꯨꯒ ꯑꯩꯅ ꯅꯍꯥꯟꯗꯒꯤ ꯌꯥꯝ ꯁꯦꯝꯅꯤꯡꯕ ꯚꯤꯗꯤꯑꯣꯅꯦꯕ ꯁꯤꯁꯦ, ꯀꯥꯔꯃꯤꯛ ꯔꯤꯂꯦꯁꯟꯁꯤꯞ ꯑꯗꯒꯤ ꯇ꯭ꯋꯤꯟ ꯐ꯭ꯂꯦꯝ ꯑꯗꯨꯒ ꯁꯣꯜꯃꯦꯠ, ꯁꯤꯒꯤ ꯗꯤꯐ꯭ꯔꯦꯟꯁꯁꯦ ꯈꯪꯍꯟꯅꯤꯡꯕ ꯌꯥꯝꯅꯀꯣ꯫ ꯑꯩꯒꯤ ꯅꯨꯡꯁꯤꯔꯕ ꯏꯆꯤꯜ ꯏꯅꯥꯎꯁꯤꯡꯁꯦ ꯑꯩꯅ ꯈꯔ ꯈꯪꯖꯕ ꯈꯔ ꯁꯤꯌꯔ ꯇꯧꯖꯕꯅꯦ꯫ ꯌꯥꯝ ꯍꯩꯁꯤꯡꯗꯅ ꯇꯧꯕꯒꯗꯤ ꯅꯠꯇꯦ, ꯑꯗꯨꯝ ꯌꯦꯡꯉꯣ, ꯑꯗꯨꯝ ꯇꯥꯁꯜꯂꯣ, ꯑꯗꯨꯝ ꯁꯣꯏꯕ ꯈꯣꯠꯄ ꯌꯥꯎꯔꯁꯨꯀꯣ ꯉꯥꯛꯄꯤꯌꯣ꯫ ꯑꯗꯨꯒ ꯁꯤꯒꯤ ꯇꯣꯄꯤꯛꯁꯤꯗ ꯏꯟꯇꯔꯦꯁ ꯂꯩꯇꯕ ꯃꯤꯗꯤ ꯌꯦꯡꯕꯤꯒꯅꯨꯀꯣ꯫ ꯁꯤꯒꯤ ꯇꯣꯄꯤꯛꯁꯦ, ꯑꯩꯅ ꯁꯦꯝꯖꯗꯣꯔꯤꯕ ꯚꯤꯗꯤꯑꯣꯁꯤꯗ ꯏꯟꯇꯔꯦꯁ ꯂꯩꯇꯕ ꯃꯤꯗꯤ ꯌꯦꯡꯕꯤꯒꯅꯨ, ꯁ꯭ꯀꯤꯞ ꯇꯧꯕꯤꯌꯣ꯫ ꯑꯗꯨꯒ ꯑꯩꯅ ꯍꯥꯏꯖꯗꯧꯕꯕꯨ, ꯍꯧꯖꯤꯛ ꯍꯧꯖꯤꯛ ꯅꯣꯏꯅ ꯂꯩꯔꯤꯕ ꯔꯤꯂꯦꯁꯟꯁꯤꯞꯁꯤꯡꯗꯣ ꯂꯣꯏꯅꯃꯛ ꯂꯥꯁꯇꯤꯡ ꯑꯣꯏꯅꯤ ꯍꯥꯏꯕ ꯂꯩꯇꯦ, ꯑꯗꯒꯤ ꯊꯨꯡꯅꯅꯤ ꯈꯣꯠꯅꯤ ꯍꯥꯏꯕꯒꯤ ꯒꯦꯔꯦꯟꯇꯤ ꯂꯩꯕ ꯅꯠꯇꯦ꯫ ꯕꯠ ꯁ꯭ꯇꯤꯜ ꯑꯩ ꯅꯨꯡꯕꯨ ꯅꯨꯡꯁꯤꯅꯔꯕꯀꯣ, ꯂꯣꯏꯅꯃꯛ ꯊꯨꯡꯅꯕ ꯑꯣꯏꯌꯨ꯫ ꯑꯗꯨꯕꯨ ꯏꯁꯥꯁꯦ, ꯏꯁꯥ ꯃꯥꯡꯍꯟꯕ ꯌꯥꯕ, ꯑꯗꯒꯤ ꯏꯁꯥ ꯀꯥꯎꯊꯣꯛꯑꯒ ꯑꯩ ꯁꯤꯕ ꯌꯥꯕ ꯃꯑꯣꯡꯗꯗꯤ ꯅꯨꯡꯁꯤꯕꯒꯤꯗꯃꯛꯇꯗꯤ ꯑꯗꯨꯃꯥꯏꯅꯗꯤ ꯇꯧꯒꯅꯨꯀꯣ꯫ ꯁꯝꯅ ꯍꯥꯏꯀꯥꯟꯗ, ꯚꯦꯂ꯭ꯌꯨ ꯇꯧꯕꯤꯒꯗꯕ ꯃꯤ, ꯑꯩꯒꯤ ꯀꯩꯅꯣ, ꯚꯦꯂ꯭ꯌꯨ ꯈꯪꯕꯤꯕ ꯃꯤ, ꯑꯗꯨꯒ ꯑꯩꯕꯨ ꯑꯟꯗꯔꯁꯇꯦꯟ ꯇꯧꯕꯤꯕ, ꯑꯩꯕꯨ ꯊꯃꯣꯏ ꯁꯦꯡꯅ ꯅꯨꯡꯁꯤꯕꯤꯕꯀꯣ, ꯑꯗꯨꯒꯨꯝꯕ ꯃꯤ, ꯑꯟꯗꯔꯁꯇꯦꯟ ꯇꯧꯕꯤꯕ ꯃꯤꯗ ꯑꯣꯏꯅ ꯀꯩꯅꯣ ꯇꯧ, ꯍꯥꯏꯗꯤ ꯑꯗꯨꯒꯤ ꯑꯣꯏꯔꯒꯗꯤ ꯀꯩꯅꯣ, ꯐꯥꯏꯠ ꯇꯧꯔꯒꯁꯨ ꯋꯔꯠ ꯑꯣꯏꯕꯀꯣ꯫ ꯑꯗꯨ ꯅꯠꯇꯕ ꯑꯩ ꯏꯊꯟꯇꯅ ꯄꯪꯍꯣꯠꯇ ꯍꯣꯠꯅꯔꯒ, ꯃꯤ ꯑꯃꯗꯨꯅ ꯁꯨꯡꯍꯣꯠ ꯍꯣꯠꯅꯗꯕꯤꯗ, ꯑꯗꯩ ꯑꯦꯐꯔꯠ ꯀꯩꯝꯇ ꯊꯥꯗꯕꯤꯗ ꯏꯊꯟꯇꯅ ꯋꯥꯟ ꯁꯥꯏꯗꯦꯠ ꯑꯣꯏꯕ ꯂꯚꯀꯤ ꯇꯥꯏꯞꯇ ꯂꯩꯕꯗꯣ, ꯑꯗꯨꯒꯨꯝꯕꯁꯨ ꯑꯗꯨꯝ ꯌꯥꯎꯋꯦꯀꯣ ꯔꯤꯂꯦꯁꯟꯁꯤꯞꯁꯤꯗ꯫ ꯑꯗꯨꯒꯨꯝꯕꯗꯨꯗꯤ ꯑꯣꯏꯍꯟꯅꯤꯡꯗꯦ꯫ ꯑꯗꯨꯅ ꯌꯥꯔꯒꯗꯤ ꯁꯦꯜꯐ ꯔꯦꯁꯄꯦꯛ ꯃꯥꯡꯒꯗꯕ ꯑꯣꯏꯔꯒꯗꯤ ꯀꯩꯝꯇ ꯀꯥꯟꯅꯗꯦ ꯔꯤꯂꯦꯁꯟꯁꯤꯞ ꯂꯩꯕꯒꯤꯀꯣ꯫ ꯑꯗꯨꯝ ꯚꯤꯗꯤꯑꯣꯁꯦ ꯁꯤꯌꯔ ꯇꯧꯕꯤꯌꯣ, ꯈꯪꯅ ꯆꯥꯟꯅꯕ ꯃꯤ ꯌꯦꯡꯍꯟꯅꯤꯡꯕ ꯂꯩꯔꯒꯗꯤ꯫ ꯑꯗꯨꯒ ꯀꯣꯃꯦꯟ ꯁꯦꯛꯁꯟꯗ 2488 ꯍꯥꯏꯗꯅ ꯀꯩꯅꯣ ꯇꯧꯕꯤꯔꯝꯃꯣ, ꯀꯣꯃꯦꯟ ꯇꯧꯕꯤꯔꯝꯃꯣ꯫ ꯑꯗꯨꯒ ꯅꯨꯡꯁꯤꯅꯕ ꯃꯤ ꯊꯨꯡꯅꯕ ꯑꯣꯏꯖꯒꯦ, ꯑꯗꯨꯒ ꯁꯤꯡꯒꯜ ꯑꯣꯏꯔꯒꯅ ꯑꯐꯕ ꯃꯤ ꯊꯨꯡꯅꯕ ꯑꯣꯏꯖꯒꯦ ꯍꯥꯏꯗꯅꯀꯣ ꯃꯦꯅꯤꯐꯦꯁ ꯇꯧꯕꯤꯔꯝꯃꯣ꯫ ꯑꯗꯨꯒ ꯁꯣꯜꯃꯦꯠ ꯊꯨꯡꯅꯕ ꯑꯣꯏꯌꯨ, ꯁꯣꯜꯃꯦꯠꯇꯣ ꯊꯨꯅ ꯂꯥꯛꯄꯁꯨ ꯑꯣꯏꯌꯨ, ꯂꯥꯛꯇ꯭ꯔꯤꯕꯁꯤꯡꯒꯤ ꯑꯣꯏꯅꯗꯤꯀꯣ, ꯂꯥꯛꯑꯕꯁꯤꯡꯒꯤ ꯑꯣꯏꯅꯗꯤ ꯊꯨꯡꯅꯕ ꯑꯣꯏꯌꯨꯀꯣ ꯍꯥꯏꯗꯅ ꯋꯤꯁ ꯇꯧꯖꯔꯤ꯫ ꯑꯍꯥꯟꯕꯗ ꯀꯥꯔꯃꯤꯛ ꯔꯤꯂꯦꯁꯟꯁꯤꯞ ꯑꯅ ꯍꯥꯏꯔꯒꯗꯤꯀꯣ, ꯑꯩꯈꯣꯏꯒꯤ ꯃꯤꯑꯣꯏꯕꯁꯦ ꯀꯩꯅꯣ ꯇꯧꯋꯦꯕꯀꯣ, ꯀꯔꯃ ꯍꯥꯏꯗꯅ ꯂꯣꯏꯅꯃꯛ ꯂꯩꯅꯕ ꯉꯥꯛꯇꯅꯦ꯫ ꯑꯩꯒꯤ ꯄꯨꯟꯁꯤꯗ ꯁꯨꯡꯂꯥꯟ ꯂꯥꯜꯂꯛꯇꯦ ꯀꯥꯏꯅꯒ ꯍꯥꯏꯕꯀꯣ, ꯑꯣꯏꯗ꯭ꯔꯕ ꯋꯥꯅꯦꯕ꯫ ꯑꯩꯁꯨ ꯉꯥꯏꯔꯦ, ꯑꯗꯒꯤ ꯐꯅ ꯆꯨꯝꯃꯦꯅ ꯍꯥꯏꯔꯤꯕ ꯃꯤꯑꯣꯏꯕ, ꯑꯗꯒꯤ ꯏꯁꯣꯔ, ꯑꯗꯩ ꯐꯅ ꯂꯥꯟꯗꯦꯅ ꯍꯥꯏꯔꯤꯕ ꯏꯁꯣꯔꯁꯤꯡꯁꯤꯁꯨ ꯑꯔꯥꯟꯕ ꯂꯣꯏꯅꯃꯛ ꯂꯩꯕ ꯉꯥꯛꯇꯅꯦ꯫ ꯑꯗꯨꯅ ꯃꯥꯒꯤ ꯃꯥꯒꯤ ꯀꯔꯃ ꯑꯃꯃꯝ ꯂꯩꯕꯗꯨꯅꯁꯨ ꯃꯤꯑꯣꯏꯕꯒꯤ ꯄꯨꯟꯁꯤꯁꯤꯗ ꯑꯋꯥ ꯅꯨꯡꯉꯥꯏ ꯍꯥꯏꯗꯅ ꯂꯣꯏꯅꯃꯛ ꯂꯩꯅꯔꯤꯅꯦꯕꯀꯣ꯫ ꯑꯩꯅ ꯀꯅꯥꯗ ꯂꯥꯜꯂꯨꯕꯒꯤꯅꯣ ꯏꯁꯣꯔ, ꯅꯪꯅ ꯑꯁꯨꯛ ꯌꯥꯝꯅ ꯋꯥꯍꯜꯂꯤꯁꯤꯕꯨ ꯍꯥꯏꯗꯅ ꯑꯩꯈꯣꯏꯒꯤ ꯅꯤꯟꯗꯥ ꯇꯧꯕ, ꯑꯗꯒꯤ ꯋꯥꯔꯧꯕ, ꯁꯨꯃꯥꯏꯅ ꯌꯥꯎꯋꯤꯗꯅꯀꯣ꯫ ꯑꯗꯣ ꯏꯁꯥꯅꯗꯤ ꯑꯋꯦꯔ ꯑꯣꯏꯗꯦ, ꯈꯪꯖꯗꯦꯕ ꯑꯩꯅ ꯂꯥꯜꯂꯨꯕ ꯄꯣꯠꯁꯦ꯫ ꯍꯟꯗꯛꯀꯤ ꯃꯄꯣꯛꯁꯤꯗ ꯂꯥꯟꯗꯦꯅ ꯍꯥꯏꯔꯒꯁꯨ ꯃꯃꯥꯡ ꯃꯄꯣꯛꯇ ꯂꯥꯜꯂꯝꯕ ꯌꯥꯏꯕꯀꯣ, ꯑꯩꯅ ꯀꯩꯅꯣꯝ ꯀꯩꯅꯣꯝ ꯇꯧꯔꯨꯕꯒꯤ ꯍꯥꯏꯗꯅ꯫ ꯑꯗꯒꯤ ꯑꯩꯅ ꯈꯪꯖꯕ ꯑꯃꯒ ꯍꯥꯏꯖꯒꯦ, ꯃꯁꯤꯅ ꯀꯃꯥꯏꯅ ꯇꯧꯒꯦꯗ, ꯀꯔꯃꯁꯦ ꯉꯁꯥꯏꯒꯤ ꯑꯩꯒꯤ ꯏꯄꯥ ꯍꯥꯏꯇꯥꯔꯦꯀꯣ, ꯅꯠꯇ꯭ꯔꯒ ꯑꯩꯒꯤ ꯏꯕꯨꯡ ꯑꯣꯏꯕ ꯌꯥꯏꯀꯣ, ꯑꯦꯅꯤ, ꯉꯁꯥꯏꯒꯤ ꯅꯨꯄꯤꯒꯤꯅꯤꯀꯣ ꯑꯩꯅ ꯍꯥꯏꯖꯩꯁꯤꯅ, ꯉꯁꯥꯏꯒꯤ ꯂꯥꯜꯂꯨꯕ ꯇꯥꯔꯒꯗꯤ ꯅꯨꯄꯤ ꯑꯃꯗ ꯂꯥꯜꯂꯨꯔꯦꯅ ꯈꯜꯂꯁꯤꯅꯦ, ꯑꯩꯒꯤ ꯏꯄꯥꯁꯤꯅ ꯅꯠꯇ꯭ꯔꯒ ꯑꯩꯒꯤ ꯏꯕꯨꯡꯁꯤꯅ ꯅꯨꯄꯤ ꯑꯃꯗ ꯑꯔꯥꯟꯕ ꯊꯕꯛ ꯑꯃ ꯇꯧꯔꯨꯔꯦ, ꯅꯠꯇ꯭ꯔꯒ ꯎꯁꯤꯠ ꯊꯑꯣꯏꯗꯕ ꯀꯩꯅꯣꯝꯃ, ꯃꯤꯒꯤ ꯊꯃꯣꯏ ꯁꯣꯛꯄ ꯌꯥꯕ, ꯄꯤ ꯇꯥꯍꯟꯕ ꯌꯥꯕ ꯊꯕꯛ ꯑꯃ ꯇꯧꯔꯨꯔꯦꯅ ꯍꯥꯏꯔꯁꯦꯕꯀꯣ꯫ ꯑꯗꯨꯒꯤ ꯄꯣꯠꯇꯣ ꯃꯁꯥꯗ ꯊꯣꯛꯈꯤꯗꯕꯗꯤ ꯌꯥꯏꯑꯕ, ꯑꯗꯨꯒꯤ ꯀꯔꯃꯗꯣ ꯃꯁꯥꯗ ꯍꯟꯖꯤꯟꯈꯤꯗꯕꯗꯤ ꯌꯥꯏꯑꯕ꯫ ꯑꯗꯨꯕꯨ ꯉꯁꯥꯏꯒꯤ ꯃꯥꯒꯤ ꯈ꯭ꯋꯥꯏꯗꯒꯤ ꯅꯨꯡꯁꯤꯖꯕ ꯃꯤ ꯑꯃꯗ ꯑꯗꯨꯒꯤ ꯄꯣꯠꯇꯣ ꯍꯟꯖꯜꯂꯦꯕ꯫ ꯁꯝꯅ ꯍꯥꯏꯔꯀꯥꯟꯗ ꯏꯆꯥꯅꯨꯄꯤ ꯍꯥꯏꯕꯁꯦ ꯈ꯭ꯋꯥꯏꯗꯒꯤ ꯄ꯭ꯔꯤꯁꯤꯌꯁ ꯑꯣꯏꯖꯩ, ꯈ꯭ꯋꯥꯏꯗꯒꯤ ꯂꯨꯅ ꯇꯧꯖꯩꯗꯅ, ꯃꯄꯥ ꯑꯃ ꯑꯣꯏꯅ, ꯑꯗꯒꯤ ꯃꯕꯨꯡ ꯑꯃ ꯑꯣꯏꯅ ꯃꯆꯟꯁꯦ ꯌꯥꯝ ꯅꯨꯡꯁꯤꯅ ꯇꯧꯖꯩꯗꯅ꯫ ꯑꯗꯨꯒꯨꯝꯕ ꯄꯣꯠꯁꯦ ꯑꯅꯝꯕ ꯉꯁꯥꯏꯒꯤ ꯃꯥꯒꯤ ꯄ꯭ꯔꯤꯁꯤꯌꯁ ꯑꯣꯏꯖꯕ ꯅꯨꯄꯤ ꯑꯃꯗ ꯉꯁꯥꯏꯒꯤ ꯄꯤꯈꯤꯕ ꯆꯩꯊꯦꯡꯗꯨꯒꯤ ꯀꯔꯃꯁꯦ ꯐꯪꯒꯜꯂꯦꯕ꯫ ꯃꯄꯥꯒꯤ ꯀꯔꯃꯁꯦ ꯃꯆꯥꯅꯨꯄꯤꯅ ꯄꯨꯍꯧꯕꯒꯨꯝꯕ, ꯑꯗꯩ ꯃꯕꯨꯡꯒꯤ ꯀꯔꯃꯁꯦ ꯃꯥꯒꯤ ꯃꯆꯟꯅꯨꯄꯤꯅ ꯄꯨꯍꯧꯕꯒꯨꯝꯕ, ꯁꯨꯃꯥꯏꯅ ꯇꯧꯒꯜꯂꯦꯕꯀꯣ꯫ ꯑꯗꯨꯅ ꯀꯔꯃ ꯍꯥꯏꯕꯁꯦ ꯂꯣꯏꯅꯃꯛ ꯂꯩꯌꯦ꯫ ꯑꯗꯒꯤ ꯉꯁꯥꯏꯒꯤ ꯁꯤꯗ ꯔꯤꯂꯦꯁꯟꯁꯤꯞꯀꯤ ꯃꯇꯥꯡꯗ ꯂꯥꯛꯑꯀꯥꯟꯗ ꯉꯁꯥꯏꯒꯤ ꯀꯔꯃꯒꯤ ꯔꯤꯂꯦꯁꯟꯁꯤꯞꯁꯤꯅ, ꯀꯔꯃꯤꯛ ꯔꯤꯂꯦꯁꯟꯁꯤꯞ ꯍꯥꯏꯔꯒꯅ ꯀꯃꯥꯏꯅ ꯇꯧꯒꯦ ꯍꯥꯏ ꯀꯥꯟꯗ, ꯍꯦꯛ ꯌꯦꯡꯕ ꯃꯇꯝꯗꯀꯣ, ꯃꯤꯁꯦ ꯅꯣꯏꯒꯤ ꯄꯨꯟꯁꯤꯗ ꯑꯗꯨꯝ ꯊꯦꯡꯅꯔꯝꯒꯅꯦꯕꯀꯣ꯫ ꯉꯁꯥꯏꯒꯤ ꯃꯤꯁꯦ ꯍꯦꯛ ꯌꯦꯡꯕ ꯃꯇꯝꯗ ꯂꯚ ꯑꯦꯠ ꯐꯥꯔꯁ ꯁꯥꯏꯠ ꯀꯥꯏꯅꯒ ꯍꯥꯏꯔꯒꯀꯣ꯫ ꯑꯗꯣ ꯂꯣꯏꯅꯃꯛ ꯂꯚ ꯑꯦꯠ ꯐꯥꯔꯁ ꯁꯥꯏꯠ ꯑꯣꯏꯕ ꯈꯨꯗꯤꯡꯃꯛꯁꯦ ꯂꯣꯏꯅꯃꯛ ꯑꯐꯕ ꯅꯠꯇꯦꯅ ꯍꯥꯏꯖꯅꯤꯡꯉꯦꯕꯀꯣ꯫ ꯅꯨꯡꯁꯤꯕꯁꯦ ꯃꯇꯝ ꯌꯥꯝ ꯆꯪꯉꯤ, ꯑꯗꯒꯤ ꯀꯩꯅꯣ ꯇꯧꯕ ꯍꯥꯏꯒꯗꯤ ꯕꯤꯜ ꯑꯞ ꯇꯧꯔꯛꯀꯗꯣꯏꯅꯦꯕ, ꯇ꯭ꯔꯁ ꯕꯤꯜ ꯑꯞ ꯇꯧꯔꯛꯀꯅꯤ, ꯑꯗꯒꯤ ꯈꯠꯅꯕ ꯆꯩꯅꯕ ꯃꯌꯥꯝ ꯑꯃ ꯌꯥꯎꯔꯛꯀꯅꯤ꯫ ꯅꯨꯡꯁꯤꯅꯕ ꯈꯨꯗꯤꯡꯃꯛ ꯅꯨꯡꯇꯤꯒꯤ ꯅꯣꯛꯇꯅ ꯂꯩꯕ ꯅꯠꯇꯦ, ꯈꯠꯅꯕ ꯃꯌꯥꯝ ꯑꯃ ꯑꯣꯚꯔꯀꯝ ꯇꯧꯔꯛꯀꯅꯤ꯫ ꯑꯗꯒꯤ ꯃꯤꯁꯑꯟꯗꯔꯁꯇꯦꯟꯗꯤꯡ ꯂꯩꯅꯕ, ꯑꯗꯒꯤ ꯐꯣꯔꯒꯤꯐꯅꯦꯁ, ꯑꯗꯒꯤ ꯉꯥꯛꯅꯕ ꯍꯥꯏꯇꯥꯔꯦ, ꯑꯃꯅ ꯑꯃꯒꯤ ꯑꯁꯣꯏꯕ ꯐꯖꯅ ꯉꯥꯛꯅꯕꯗꯣ, ꯑꯗꯨꯃꯥꯏꯅ ꯇꯧꯔꯒ ꯔꯤꯂꯦꯁꯟꯁꯤꯞꯁꯦ ꯇꯞ ꯇꯞꯅ ꯕꯤꯜ ꯑꯞ ꯇꯧꯔꯛꯀꯗꯣꯏꯅꯦꯕ꯫ ꯑꯗꯣ ꯂꯚ ꯑꯦꯠ ꯐꯥꯔꯁ ꯁꯥꯏꯠꯀꯨꯝꯕꯁꯦ ꯀꯥꯔꯃꯤꯛ ꯔꯤꯂꯦꯁꯟꯁꯤꯞ ꯑꯣꯏꯒꯜꯂꯦꯕꯀꯣ꯫ ꯑꯗꯒꯤ ꯑꯩꯈꯣꯏꯒꯤ ꯑꯗꯨ ꯅꯠꯇꯕꯤꯗ ꯋꯥꯔꯤꯁꯦ ꯍꯦꯛ ꯁꯥꯟꯅꯕꯒ, ꯑꯁ, ꯉꯔꯥꯡ ꯋꯥꯔꯤ ꯁꯥꯟꯅꯕ ꯃꯤꯗꯣ, ꯑꯩ ꯍꯦꯛ ꯋꯥꯔꯤ ꯁꯥꯟꯅꯕ ꯃꯇꯝꯗ ꯃꯥꯗꯣ ꯑꯩꯒ ꯌꯥꯝ ꯆꯥꯟꯅꯕꯗꯧꯅ ꯇꯧꯋꯦ, ꯌꯥꯝ ꯐꯕꯗꯧꯅ ꯇꯧꯋꯦ ꯀꯥꯏꯅ ꯍꯥꯏꯕ, ꯌꯥꯝ ꯊꯨꯅ ꯑꯦꯇ꯭ꯔꯦꯛꯇꯦꯠ ꯑꯣꯏꯒꯜꯂꯦꯕ ꯃꯣꯏ ꯀꯥꯔꯃꯤꯛ ꯔꯤꯂꯦꯁꯟꯁꯤꯞ ꯀꯥꯡꯕꯨꯈꯩꯁꯦꯀꯣ꯫ ꯑꯗꯨꯗꯨꯅ ꯀꯃꯥꯏꯅ ꯇꯧꯒꯦꯗ, ꯑꯍꯥꯟꯕꯗꯗꯤ ꯄꯨꯔꯥ ꯂꯚ ꯕꯣꯝꯕꯤꯡꯒꯤ ꯇꯥꯏꯞꯇꯅꯦꯀꯣ, ꯂꯣꯏꯅꯃꯛ ꯆꯥꯟꯅꯅꯤ, ꯅꯪ ꯁꯨꯡꯊꯥ ꯊꯥꯖꯔꯣꯏꯕ, ꯁꯤꯒꯤ ꯃꯤꯁꯤꯒ ꯀꯥꯏꯅꯅꯤ ꯍꯥꯏꯕꯁꯦ ꯄꯨꯔꯥ ꯁꯨꯡꯊꯥ ꯊꯥꯖꯔꯣꯏ, ꯕ꯭ꯂꯥꯏꯟ ꯑꯣꯏꯅꯤꯕ ꯁꯤꯒꯤ ꯃꯤꯁꯤꯒ ꯅꯪꯒ ꯅꯨꯡꯁꯤꯅꯕ ꯃꯇꯝꯗꯀꯣ꯫ ꯑꯗꯨꯝ ꯀꯩ ꯍꯥꯏꯅꯤ, ꯄꯨꯔꯥ ꯁꯪꯁꯥꯔ ꯑꯃ ꯅꯨꯡꯁꯤꯕꯒꯤ ꯏꯄꯥꯛ ꯑꯃꯗ ꯇꯥꯎꯍꯜꯂꯒ, ꯉꯥꯎꯍꯜꯂꯒ ꯂꯩꯕꯗꯣ, ꯃꯥꯁꯨ ꯉꯥꯎꯅꯤ, ꯅꯪꯁꯨ ꯉꯥꯎꯅꯤ, ꯄꯨꯔꯥ ꯅꯤꯁꯥ ꯑꯝꯗꯅꯦꯕ ꯉꯥꯎꯍꯜꯂ ꯊꯝꯃꯤꯁꯦ꯫ ꯑꯗꯨꯒꯤ ꯅꯨꯡꯉꯥꯏꯕꯒꯤ ꯃꯔꯨꯝꯗꯨꯗ ꯀꯩꯅꯣꯝꯃ, ꯗꯦꯚꯤꯜ ꯍꯥꯏꯒꯗ꯭ꯔꯥ, ꯐꯠꯇꯕ ꯁꯩꯇꯥꯟ ꯍꯥꯏꯒꯗ꯭ꯔꯥ, ꯀꯩꯅꯣꯝꯃ ꯅꯪ ꯉꯥꯏꯔꯒ ꯂꯩꯔꯤ ꯍꯥꯏꯕꯁꯤꯗꯤ ꯅꯪ ꯁꯨꯈꯪ ꯈꯪꯉꯣꯏꯕꯀꯣ꯫ ꯑꯗꯨꯒ ꯉꯁꯥꯏꯒꯤ ꯔꯤꯂꯦꯁꯟꯁꯤꯞꯁꯦ ꯃꯇꯝꯁꯦ, ꯗ꯭ꯌꯨꯔꯦꯁꯟꯁꯦ ꯑꯗꯨꯝ ꯊꯥ 6ꯇꯪ ꯆꯠꯄ ꯌꯥꯎꯏ, ꯑꯗꯒꯤ ꯆꯍꯤ 2ꯒ ꯆꯠꯄ ꯑꯗꯨꯝ ꯌꯥꯎꯏ, ꯌꯥꯝ ꯁꯥꯡꯅ ꯆꯠꯂꯕꯗ꯫ ꯑꯁꯤꯁꯦ ꯀꯃꯥꯏꯅ ꯇꯧꯒꯦ ꯍꯥꯏ ꯀꯥꯟꯗ, ꯑꯩꯉꯣꯟꯗ ꯂꯦꯁꯟ ꯑꯃ ꯀꯩꯅꯣ ꯇꯥꯛꯄꯤꯒꯦ, ꯅꯠꯇ꯭ꯔꯒ ꯑꯩꯉꯣꯟꯗ ꯑꯩꯒꯤ ꯉꯁꯥꯏꯒꯤ ꯀꯔꯃꯗꯣ ꯋꯥꯈꯤꯕꯗꯣ, ꯃꯤꯒꯤ ꯔꯤꯂꯦꯁꯟꯁꯤꯞ ꯑꯃꯗ, ꯀꯅꯥ ꯈꯪꯅꯤ ꯃꯃꯥꯡ ꯃꯄꯣꯛꯇ ꯃꯤꯒꯤ ꯔꯤꯂꯦꯁꯟꯁꯤꯞ ꯊꯨꯒꯥꯏꯔꯨꯕ꯭ꯔꯥ, ꯑꯗ ꯌꯨꯝꯒꯥꯏꯕꯤ ꯑꯣꯏꯔꯨꯕ꯭ꯔꯥ, ꯅꯠꯇ꯭ꯔꯒ ꯃꯤꯒꯤ ꯅꯨꯄꯤꯗ ꯀꯥꯔꯟ ꯇꯧꯔꯨꯕ꯭ꯔꯥ, ꯀꯥꯔꯟ ꯍꯥꯏꯕꯗꯤ ꯂꯩꯗꯅꯀꯣ, ꯃꯄꯤ ꯇꯥꯍꯜꯂꯨꯕ, ꯑꯗꯒꯤ ꯊꯃꯣꯏ ꯊꯨꯒꯥꯏꯈꯤꯕ, ꯑꯗꯨꯒꯨꯝꯕ ꯂꯩꯕ꯭ꯔꯥ ꯃꯃꯥꯡ ꯃꯄꯣꯛꯇ? ꯅꯠꯇ꯭ꯔꯒ ꯑꯩꯅ ꯁꯝꯅ ꯍꯥꯏꯔꯀꯥꯟꯗ ꯃꯤꯁꯦ, ꯃꯤ ꯑꯃꯅ ꯄ꯭ꯔꯄꯣꯁ ꯇꯧꯔꯛꯑꯦꯅ ꯈꯜꯂꯁꯤꯅꯦꯀꯣ ꯑꯩꯉꯣꯟꯗ, ꯑꯗꯨꯗ ꯑꯩꯅ ꯐꯖꯅ ꯏꯔꯦꯟꯖꯅ ꯃꯤꯗꯨꯗ ꯁꯨꯃꯥꯏꯅ ꯔꯤꯖꯦꯛ ꯇꯧꯕꯗꯣ, ꯏꯔꯦꯟꯖꯅ ꯋꯥꯍꯩ ꯋꯥꯇꯥ ꯐꯖꯅ ꯍꯥꯏꯗꯕꯤꯗ ꯑꯩꯈꯣꯏꯒꯤ ꯌꯥꯝ ꯊꯤꯅꯒ ꯑꯣꯠꯇꯅ ꯅꯩꯗꯅꯒ ꯇꯧꯕꯤꯈꯤꯕ, ꯌꯥꯝ ꯎꯁꯤꯠ ꯊꯑꯣꯏꯗꯅ ꯃꯤꯃꯥꯡꯗꯒ ꯇꯧꯈꯤꯕꯒꯨꯝꯕꯁꯦ, ꯑꯗꯩ ꯁꯥꯊꯤꯅꯒꯨꯝꯕ ꯀꯣꯏꯅꯔꯝꯃꯦꯅ ꯈꯜꯂꯁꯦ, ꯅꯪ ꯅꯨꯄꯥ ꯑꯃꯁꯦ ꯀꯣꯏꯅꯔꯝꯃꯦꯕ, ꯑꯗꯨꯒ ꯅꯪ ꯑꯣꯏꯅ ꯐꯖꯅ, ꯅꯪꯅ ꯅꯨꯄꯥꯁꯦ ꯍꯨꯟꯗꯣꯛꯄꯤꯔꯝꯕ ꯁꯥꯊꯤꯅꯒꯨꯝꯕ ꯇꯧꯕ, ꯑꯗꯣ ꯑꯗꯨꯒꯤ ꯀꯔꯃꯗꯣ ꯅꯦꯛꯁ ꯅꯪꯅ ꯈꯪꯅꯔꯛꯀꯗꯣꯏꯕ ꯅꯨꯄꯥꯗꯨꯗ ꯑꯗꯨꯝ ꯄꯨꯒꯅꯤꯕ ꯑꯗꯨꯒꯤ ꯀꯔꯃꯗꯣ꯫ ꯌꯥꯔꯣꯏꯕ, ꯆꯦꯟꯕ ꯁꯨꯡꯌꯥ ꯌꯥꯔꯣꯏ꯫ ꯀꯔꯃꯗꯤꯅꯦ, ꯂꯥꯏꯔꯕ, ꯏꯅꯥꯛ ꯈꯨꯟꯕ, ꯃꯁꯛ ꯊꯤꯕ ꯐꯖꯕ ꯀꯩꯝꯇ ꯈꯥꯏꯔꯛꯑꯣꯏ, ꯆꯞ ꯃꯥꯟꯅꯅ ꯏꯀ꯭ꯋꯦꯂꯤ ꯑꯗꯨꯝ ꯌꯦꯜꯂꯛꯀꯅꯤ, ꯏꯀ꯭ꯋꯦꯜ ꯑꯃꯥꯎꯟꯗ ꯑꯗꯨꯝ ꯌꯦꯜꯂꯛꯀꯅꯤ꯫ ꯅꯪꯅ ꯔꯤꯂꯦꯁꯟꯁꯤꯞ ꯑꯃꯗ ꯐꯠꯇꯕ ꯇꯧꯔꯨꯔꯦꯗꯅ, ꯅꯦꯛꯁ ꯔꯤꯂꯦꯁꯟꯁꯤꯞꯇꯨꯗ ꯂꯥꯛꯀꯅꯤꯕ꯫ ꯑꯗꯨꯅ ꯑꯗꯨꯝ ꯈꯜꯂꯣ, ꯁꯨꯛꯂꯥꯟ ꯂꯥꯟꯒꯅꯣ, ꯁꯨꯛꯂꯥꯟ ꯂꯥꯟꯒꯅꯣ, ꯃꯤꯉꯣꯟꯗ ꯂꯥꯟꯒꯅꯣ ꯍꯥꯏꯕꯅꯦꯕ꯫ ꯑꯗꯣ ꯉꯁꯥꯏꯒꯤ ꯔꯤꯂꯦꯁꯟꯁꯤꯞꯁꯦ ꯑꯍꯥꯟꯕ ꯉꯁꯥꯏ ꯄꯣꯏꯟꯠꯇꯨꯗ ꯂꯥꯛꯑꯒꯦ꯫ ꯑꯍꯥꯟꯕ ꯊꯦꯡꯅꯕ ꯃꯇꯝꯗ ꯂꯚ ꯕꯣꯝꯕꯤꯡꯒꯤ, ꯑꯩꯈꯣꯏꯒꯤ ꯀꯌꯥ ꯅꯨꯡꯁꯤꯕꯒꯤ ꯏꯄꯥꯛꯀ ꯇꯥꯎꯔꯗꯅ ꯃꯁꯤꯗꯩꯁꯤꯗ ꯑꯩꯈꯣꯏꯒꯤ ꯀꯣꯏꯕ ꯆꯠꯇꯅ, ꯗꯦꯠ ꯆꯠꯇꯅ, ꯑꯗꯒꯤ ꯋꯥꯈꯜꯒꯁꯦ ꯌꯥꯝ ꯅꯨꯡꯉꯥꯏꯗꯅ, ꯑꯣꯏꯗ ꯑꯣꯏꯔꯕꯣꯏ ꯅꯤꯡꯕ ꯁꯨꯃꯥꯏꯅ ꯇꯧꯒꯅꯤꯕ꯫ ꯑꯗꯨꯗꯨꯒ ꯀꯃꯥꯏꯅ ꯇꯧꯔꯛꯀꯦꯗ, ꯌꯥꯝ ꯊꯤꯅ, ꯀꯩ ꯍꯥꯏꯅꯤ, ꯅꯣꯡꯃ ꯅꯣꯡꯃꯒꯤ ꯇ꯭ꯔꯨ ꯀꯂꯔ ꯎꯠꯊꯣꯔꯛꯄꯗꯣꯀꯣ, ꯑꯃꯁꯨ ꯑꯃꯁꯨ ꯃꯥꯒꯤ ꯐꯠꯇꯕꯁꯤꯡꯁꯦ ꯂꯣꯏ ꯄꯨꯊꯣꯛꯅꯔꯛꯈꯤꯅꯤꯕꯀꯣ꯫ ꯑꯗꯒꯤ ꯌꯥꯝꯅ ꯄꯣꯁꯦꯁꯤꯞ ꯑꯣꯏꯒꯅꯤ ꯀꯩꯅꯣꯁꯦ, ꯅꯨꯡꯁꯤꯅꯔꯤ ꯃꯇꯤꯛ ꯉꯁꯥꯏꯒꯤ ꯇꯣꯛꯁꯤꯛ ꯑꯣꯏꯕꯁꯨ ꯍꯦꯟꯒꯠꯂꯛꯄꯗꯣ, ꯈꯪꯕ꯭ꯔꯥ? ꯈꯝꯕꯟ ꯆꯥꯎꯕꯁꯨ ꯑꯔꯣꯏꯕꯤ ꯍꯦꯟꯒꯠꯂꯛꯀꯅꯤ꯫ ꯅꯣꯏꯅꯗꯤ ꯈꯜꯂꯤꯅꯦ ꯅꯨꯡꯁꯤꯅꯕꯩꯅꯦꯅ ꯈꯟꯅꯤꯕ, ꯁꯤꯒꯤ ꯇꯞꯇꯥꯏ ꯑꯔꯣꯏꯕꯤ ꯈꯝꯕꯟꯒ ꯆꯥꯎꯔꯒ ꯑꯩꯈꯣꯏꯒꯤ ꯇꯣꯛꯁꯤꯛ ꯑꯣꯜꯂꯛꯄꯗꯣ꯫ ꯃꯤꯑꯣꯏ ꯅꯨꯡꯁꯤꯅꯔꯤꯁꯤꯡꯁꯦ ꯂꯣꯏꯅꯃꯛ ꯀꯩꯅꯣ ꯇꯧꯅꯔꯤ ꯉꯥꯛꯇꯅꯦ, ꯈꯝꯕꯟ ꯆꯥꯎꯅꯔꯤ ꯉꯥꯛꯇꯅꯦꯕ꯫ ꯑꯗꯣ ꯁꯤꯒꯤ ꯀꯔꯃꯤꯛ ꯔꯤꯂꯦꯁꯟꯁꯤꯞꯁꯤꯗꯤ ꯀꯔꯥ ꯑꯃ ꯍꯦꯟꯅ ꯑꯩꯈꯣꯏꯒꯤ ꯇꯣꯛꯁꯤꯛ ꯑꯃꯒꯤ ꯂꯦꯚꯦꯜꯗ ꯈꯥꯡ ꯂꯥꯛ ꯉꯝꯗꯈꯩ ꯑꯩꯈꯣꯏꯒꯤ, ꯀꯩ ꯍꯥꯏꯅꯤ, ꯈꯣꯡꯒꯁꯦ ꯅꯥꯝꯃ ꯊꯥꯡꯒꯗꯧꯁꯦ ꯑꯩ ꯑꯣꯏ ꯊꯥꯡꯒꯦ, ꯌꯦꯠ ꯊꯥꯡꯒꯦꯅ ꯇꯧꯔꯒ ꯉꯥꯏꯍꯥꯛꯇ ꯉꯥꯏꯍꯥꯛꯇ ꯍꯪꯅꯕ, ꯇ꯭ꯔꯁ ꯏꯁꯨ ꯌꯥꯝ ꯂꯩꯕ, ꯑꯗꯒꯤ ꯅꯪꯁꯦ ꯑꯦꯛꯁꯦꯞ ꯇꯧꯕ ꯉꯝꯗꯕ, ꯅꯪꯁꯦ ꯅꯪꯒꯤ ꯑꯁꯦꯡꯕ ꯀꯂꯔ ꯅꯠꯇ꯭ꯔꯒ ꯅꯪꯁꯦ, ꯅꯪꯒꯤ ꯑꯣꯏꯕ ꯕꯤꯍꯦꯕꯤꯌꯔ ꯅꯠꯇ꯭ꯔꯒ ꯅꯪꯒꯤ ꯀꯦꯔꯦꯛꯇꯔꯁꯦ ꯑꯦꯛꯁꯦꯞ ꯇꯧꯕ ꯉꯝꯗꯕ ꯃꯤꯁꯤꯅ ꯑꯁꯣꯏꯕ ꯁꯨꯝ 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 ꯊꯤꯔꯛꯄꯒꯨꯝꯕ, ꯑꯗꯩ ꯃꯆꯥ ꯃꯆꯥ ꯏꯁꯨ ꯃꯆꯥ ꯃꯆꯥꯗꯒꯨꯝꯕ ꯏꯁꯧ ꯄꯪꯂꯥꯡ ꯂꯥꯡꯅꯕꯒꯨꯝꯕ, ꯑꯗꯒꯤ ꯄꯦꯇꯤ ꯑꯣꯏꯕ ꯃꯦꯇꯔꯗꯁꯨ ꯑꯗꯨꯝ ꯄꯨꯊꯣꯛꯅꯔꯒ ꯑꯗꯨꯝ ꯑꯗꯨꯗꯒꯤ ꯏꯁꯨ ꯃꯆꯥ ꯑꯗꯨꯗꯒꯤ ꯑꯆꯧꯕ ꯃꯩꯔꯤꯛꯇꯩ ꯃꯩꯖꯥꯎꯕꯤ ꯍꯧꯕꯒꯨꯝꯕ, ꯌꯥꯝꯅ ꯀꯩꯁꯨ ꯅꯠꯇꯕꯗ ꯑꯗꯨꯃꯥꯏꯅ ꯇꯧꯒꯅꯤ꯫ ꯑꯗꯒꯤ ꯁꯨꯃꯥꯏꯅ ꯐꯠꯇꯦ ꯈꯪ ꯈꯪꯅꯗꯤ ꯁꯤ ꯃꯤꯁꯦ ꯅꯪ ꯊꯥꯗꯣꯛꯄ ꯁꯨꯡꯉꯝ ꯉꯝꯃꯣꯏꯕ, ꯁꯥꯊꯤꯕꯩ ꯆꯥꯡꯁꯦ꯫ ꯁꯤꯒꯤ ꯔꯤꯂꯦꯁꯟꯁꯤꯞꯀꯤ ꯀꯩꯅꯣꯁꯦ, ꯁꯤꯒꯤ ꯁꯔꯀꯜꯁꯤꯗ ꯂꯩꯕꯁꯦ, ꯁꯤꯗꯩꯁꯤꯗ ꯅꯪꯁꯦ ꯁꯤꯒꯤ ꯃꯤꯁꯦ ꯐꯠꯇꯦ ꯈꯪ ꯈꯪꯅꯅꯦ, ꯁꯤꯗꯒꯤ ꯅꯥꯟꯊꯣꯛꯑꯒ ꯆꯠꯄ ꯁꯨꯡꯉꯝ ꯉꯝꯃꯣꯏꯕ, ꯈꯪꯕ꯭ꯔꯥ? ꯍꯧꯖꯤꯛ ꯇꯣꯛꯅꯔꯦ, ꯅꯪꯒ ꯑꯩꯒ ꯇꯣꯛꯅꯔꯦꯅ ꯍꯥꯏꯔꯅꯤꯕꯀꯣ, ꯉꯥꯏꯍꯥꯛ ꯂꯩꯔꯒ ꯑꯗꯨꯝ ꯍꯟꯖꯟꯅꯅꯤꯕ꯫ ꯑꯗꯣ ꯅꯣꯏꯅꯗꯤ ꯈꯜꯂꯤꯅꯦ ꯅꯨꯡꯁꯤꯅꯕꯩꯅꯦꯅ ꯈꯟꯗꯣꯏꯅꯦꯕ꯫ ꯅꯣꯏꯁꯦ ꯀꯔꯤꯅ ꯄꯨꯕ, ꯍꯥꯏꯗꯤ ꯉꯁꯥꯏꯒꯤ ꯑꯩꯅ ꯍꯥꯏꯈꯤꯗꯣ ꯀꯔꯃꯒꯤ ꯀꯩꯅꯣ ꯑꯣꯠꯂꯤꯅꯦꯕ ꯅꯪꯁꯦ, ꯈꯪꯕ꯭ꯔꯥ? ꯉꯥꯏꯍꯥꯛ ꯑꯃꯨꯛ ꯉꯁꯤ ꯍꯔꯥꯎꯍꯜꯂꯅꯤꯗꯅ, ꯅꯣꯡꯉꯥꯜꯂ ꯑꯃꯨꯛ ꯀꯞꯍꯟꯗꯣꯏꯕ꯫ ꯑꯗꯨꯃꯥꯏꯅ ꯑꯃꯨꯛ ꯍꯔꯥꯎꯅꯤ, ꯑꯃꯨꯛ ꯀꯞꯅꯤ, ꯑꯃꯨꯛ ꯍꯔꯥꯎꯅꯤ, ꯑꯃꯨꯛ ꯀꯞꯅꯤ, ꯑꯃꯨꯛ ꯊꯥꯡꯒꯠꯅꯤ, ꯑꯃꯨꯛ ꯊꯥꯗꯅꯤ, ꯑꯃꯨꯛ ꯊꯥꯡꯒꯠꯅꯤ, ꯁꯨꯃꯥꯏꯅ ꯁꯨꯝ ꯇꯧꯔ ꯂꯩꯔꯦꯕ꯫ ꯁꯤ ꯔꯤꯂꯦꯁꯟꯁꯤꯞꯁꯤ ꯌꯥꯔꯔꯣꯏꯗꯕꯅꯦ꯫ ꯁꯤ ꯇꯣꯛꯁꯤꯛ ꯀꯧꯋꯦꯕ꯫ ꯅꯪꯅ ꯅꯨꯡꯁꯤꯕꯒꯤ ꯉꯁꯥꯏꯒꯤ ꯑꯦꯗꯤꯛꯇꯦꯠ ꯑꯣꯏꯔꯛꯄꯗꯣ, ꯃꯤꯁꯤꯗꯤ ꯑꯦꯗꯤꯛ ꯆꯨꯕꯗꯣ ꯑꯗꯨꯃꯥꯏꯅ ꯇꯧꯔꯦꯕ ꯅꯪꯁꯦ꯫ ꯀꯩ ꯍꯥꯏꯗꯣꯏꯅꯣ? ꯑꯦꯇꯦꯆꯃꯦꯟ ꯂꯩꯈꯤꯕꯗꯣ, ꯑꯦꯇꯦꯆꯃꯦꯟ ꯍꯥꯏꯕ ꯑꯃꯒ ꯅꯨꯡꯁꯤꯕꯒꯤ ꯕꯣꯟꯗꯤꯡꯅ ꯄꯨꯟꯕ ꯍꯥꯏꯕꯒ ꯑꯅꯤꯁꯦ ꯈꯦꯠꯅꯩꯀꯣ꯫ ꯉꯁꯥꯏꯒꯤ ꯊꯥꯗꯣꯛꯄ ꯉꯝꯗꯕꯗꯣ, ꯉꯁꯥꯏꯒꯤ ꯂꯩꯅꯈꯤꯕ ꯉꯥꯛꯇꯪꯒꯤ, ꯀꯩ ꯍꯥꯏꯅꯤ, ꯅꯪꯁꯨ ꯈꯜꯂꯝꯗꯦ ꯌꯦꯡꯉꯨꯅꯦ, ꯉꯔꯥꯡꯗꯣ ꯇꯞ ꯇꯥꯏ ꯅꯨꯡꯁꯤꯜꯂꯒ ꯉꯥꯎꯔ ꯂꯩꯔꯤꯅꯦꯕ ꯅꯪꯁꯦ, ꯍꯦꯡꯑꯣꯚꯔꯅꯦꯕ ꯆꯠꯂꯤꯗꯣ, ꯑꯦꯇꯦꯆꯃꯦꯟ ꯅꯨꯡꯁꯤꯕꯩ ꯅꯠꯇꯦꯕ꯫ ꯍꯦꯡꯑꯣꯚꯔ ꯆꯠꯂꯤꯅꯦ, ꯅꯨꯡꯁꯤꯅꯕ ꯅꯠꯇꯦ ꯍꯥꯏꯕꯁꯤꯃ ꯈꯪꯖꯜꯂꯣꯕ꯫ ꯑꯗꯨꯃꯥꯏꯅ ꯇꯧꯕ ꯔꯤꯂꯦꯁꯟꯁꯤꯞ ꯑꯃ ꯂꯩꯔꯕ, ꯌꯥꯝꯅ ꯏꯅꯔꯖꯤ ꯌꯥꯝ ꯗ꯭ꯔꯦꯅꯤꯡ ꯑꯣꯏꯕ, ꯁꯤ ꯃꯤꯁꯤꯒ ꯋꯥꯔꯤ ꯁꯥꯟꯅꯕ ꯃꯇꯝꯗ ꯅꯪꯒꯤ ꯑꯦꯅꯔꯖꯤ ꯄꯨꯔꯥ ꯍꯦꯛꯇ ꯂꯣꯏꯕ, ꯕꯤꯠꯁꯦ ꯑꯔꯣꯏꯕꯤ ꯇꯦꯛꯄ, ꯑꯗꯒꯤ ꯈꯠꯅ ꯆꯩꯅꯕ ꯇꯧꯕ, ꯑꯗꯨ ꯁꯤ ꯃꯌꯥꯝꯁꯦ ꯐꯠꯇꯦ ꯈꯪ ꯈꯪꯅ ꯉꯥꯏꯍꯥꯛ ꯂꯩꯔꯒ ꯃꯤꯁꯤꯗ ꯑꯃꯨꯛ ꯐꯣꯟ ꯇꯧꯅꯤꯡꯕ, ꯕ꯭ꯂꯣꯛꯁꯦ ꯍꯟꯖꯟ ꯍꯟꯖꯟ ꯍꯥꯡ, ꯑꯃꯨꯛ ꯂꯣꯟ, ꯕ꯭ꯂꯣꯛ ꯑꯃꯨꯛ ꯇꯧꯅꯤ, ꯕ꯭ꯂꯣꯛ ꯑꯃꯨꯛ ꯍꯥꯡꯅꯤ, ꯕ꯭ꯂꯣꯛ ꯁꯨꯃꯥꯏꯅ ꯁꯨꯝ ꯇꯧ ꯂꯩꯔꯕꯀꯣ꯫ ꯅꯪ ꯑꯗꯨꯗꯣ ꯀꯥꯔꯃꯤꯛ ꯔꯤꯂꯦꯁꯟꯁꯤꯞꯅꯦꯕ꯫ ꯄꯨꯔꯥ ꯅꯪꯒꯤ ꯐꯠꯇꯕ ꯑꯔꯣꯏꯕꯤ ꯅꯪꯒꯤ ꯂꯤꯃꯤꯠꯁꯦ ꯄꯨꯊꯣꯔꯛꯀꯗꯣꯏꯅꯦꯕ꯫ ꯑꯗꯨꯒ ꯃꯤꯗꯨꯒꯤ ꯑꯔꯣꯏꯕꯤ ꯂꯤꯃꯤꯠꯇꯨꯁꯨ ꯂꯣꯏ ꯄꯨꯊꯣꯛꯅꯔꯛꯀꯗꯣꯏꯅꯦꯕ꯫ ꯑꯃꯁꯨ ꯑꯃꯁꯨ ꯃꯆꯤꯟꯒꯁꯦ ꯑꯔꯣꯏꯕꯤ ꯊꯤꯅꯔꯒ ꯇꯞꯇꯥꯏ ꯈꯠꯅꯔꯛꯀꯗꯣꯏꯅꯦꯕ ꯑꯅꯤꯁꯦ꯫ ꯑꯗꯣ ꯅꯨꯄꯥꯗꯨꯅꯁꯨ ꯍꯥꯏꯗꯣꯏꯅꯦ, "ꯅꯪꯁꯦ ꯌꯥꯝ ꯊꯤ ꯐꯠꯇꯦꯅ"꯫ ꯅꯨꯄꯤꯗꯨꯅꯁꯨ ꯍꯥꯏꯗꯣꯏꯅꯦ, "ꯅꯪꯁꯦ ꯑꯔꯣꯏꯕꯤ ꯐꯠꯇꯦꯅ" ꯍꯥꯏꯅꯗꯣꯏꯅꯦꯕ꯫ ꯑꯗꯣ ꯑꯁꯦꯡꯕꯩꯗꯤ ꯅꯕꯥꯅꯤꯒꯤ ꯐꯦꯠ, ꯅꯕꯥꯅꯤꯒꯤ ꯁꯤꯒꯤ ꯀꯔꯃꯁꯤ ꯂꯩꯅꯕꯩꯅꯦꯕ꯫ ꯃꯥꯁꯨ ꯀꯩꯅꯣꯝꯃ ꯀꯔꯃ ꯂꯩꯕꯩ, ꯅꯪꯁꯨ ꯀꯔꯃ ꯂꯩꯕꯒꯤ ꯅꯕꯥꯅꯤꯁꯦ ꯀꯩ ꯍꯥꯏꯅꯤ, ꯉꯁꯥꯏꯒꯤ ꯀꯩꯅꯣ ꯑꯣꯠꯅꯔꯤꯅꯦꯕ꯫ ꯃꯥꯅꯁꯨ ꯑꯣꯠꯂꯤꯅꯦ, ꯅꯪꯅꯁꯨ ꯑꯣꯠꯂꯤꯅꯦ, ꯑꯣꯠꯅꯔꯤꯅꯦꯕ꯫ ꯁꯨꯛꯆꯥꯟ ꯆꯥꯟꯅꯔꯣꯏꯗꯣꯏꯅꯦꯕ ꯅꯕꯥꯅꯤꯁꯦ꯫ ꯑꯗꯨꯗꯨꯅ ꯁꯝꯂꯞꯅ ꯍꯥꯏꯔꯕꯅꯤꯀꯣ ꯑꯩꯅ ꯍꯥꯏꯔꯤꯁꯦ꯫ ꯑꯗꯨꯗꯨꯅ ꯁꯤꯒꯤ ꯁꯨꯃꯥꯏꯅ ꯇꯧꯕ ꯔꯤꯂꯦꯁꯟꯁꯤꯞꯁꯦ ꯁꯨꯃꯥꯏꯅ ꯂꯩꯔꯕꯀꯣ, ꯅꯪꯉꯣꯟꯗ ꯂꯦꯁꯟ ꯄꯤꯒꯦꯅ ꯂꯥꯛꯏꯅꯤ꯫ ꯃꯤꯁꯦ ꯊꯨꯡꯅꯔꯒ ꯅꯨꯡꯉꯥꯏꯒꯗꯕ ꯀꯩꯁꯨ ꯂꯩꯇꯦ꯫ ꯅꯝꯐꯨꯗ ꯊꯨꯡꯅꯈꯤꯕꯗꯤ ꯌꯥꯏꯑꯕ, ꯁꯨꯃꯥꯏꯅ ꯇꯧꯗꯅ ꯅꯨꯡꯁꯤꯅꯔꯤꯅꯤ ꯀꯥꯏꯅ ꯇꯧꯗꯅ꯫ ꯑꯗꯣ ꯅꯨꯡꯉꯥꯏꯕ, ꯄꯤꯁꯐꯨꯜ ꯑꯣꯏꯕ, ꯍꯦꯜꯗꯤ ꯑꯣꯏꯕ ꯔꯤꯂꯦꯁꯟꯁꯤꯞꯇꯤ ꯁꯨꯡꯑꯣꯏ ꯑꯣꯏꯔꯣꯏꯕꯀꯣ꯫ ꯑꯗꯨꯅ ꯑꯁꯤꯡꯕ ꯃꯤ ꯈꯛꯇꯅ ꯑꯗꯨꯒꯤ ꯔꯤꯂꯦꯁꯟꯁꯤꯞꯇꯨꯗꯒꯤ ꯐꯠ ꯂꯥꯎꯅ ꯅꯥꯟꯊꯣꯛꯍꯧꯒꯅꯤꯕ꯫ ꯑꯩ ꯁꯤꯕ ꯇꯥꯔꯦ ꯁꯣꯏꯗꯅꯃꯛꯀꯤ ꯁꯤꯒꯤ ꯔꯤꯂꯦꯁꯟꯁꯤꯞꯁꯤꯗ ꯂꯩꯕꯁꯤꯗ꯫ ꯑꯩꯁꯦ ꯏꯅꯔꯖꯤ, ꯄꯣꯖꯤꯇꯤꯞ ꯑꯣꯏꯕ ꯏꯅꯔꯖꯤ ꯑꯝꯇ ꯔꯤꯁꯤꯞ ꯇꯧꯕ ꯉꯝꯗ꯭ꯔꯦ꯫ ꯏꯅꯔꯖꯤ ꯁꯛ ꯇꯧꯕꯗꯣ ꯈꯪꯕ꯭ꯔꯥ, ꯑꯗꯨ ꯑꯣꯏꯅ ꯇꯧꯕ, ꯑꯗꯨ ꯑꯣꯏꯅ ꯇꯧꯔꯦꯕ꯫ ꯑꯗꯨꯒꯤ ꯄꯣꯠꯇꯣ ꯑꯗꯨꯃꯥꯏꯅ ꯁꯨꯝ ꯂꯩꯔꯒꯗꯤ, ꯁꯤꯒꯨꯝꯕ ꯔꯤꯂꯦꯁꯟꯁꯤꯞꯇ ꯂꯩꯔꯒꯗꯤ ꯇꯣꯛꯍꯧꯀꯣ꯫ ꯑꯗꯣ ꯅꯨꯡꯁꯤꯅꯕ ꯈꯨꯗꯤꯡꯃꯛ ꯀꯩꯅꯣ, ꯕꯦꯗ ꯑꯣꯐ ꯔꯣꯖꯦꯁ ꯅꯠꯇꯦ, ꯑꯗꯨꯝ ꯃꯇꯝ ꯄꯨꯝꯅꯃꯛꯇ ꯍꯔꯥꯎꯒꯅꯤ, ꯅꯣꯛꯀꯅꯤ ꯍꯥꯏꯕ ꯂꯩꯇꯦ꯫ ꯑꯩ ꯉꯁꯥꯏ ꯃꯃꯥꯡꯗꯁꯨ ꯍꯥꯏꯈ꯭ꯔꯦ, ꯑꯗꯨꯕꯨ ꯁꯤꯒꯤ ꯀꯥꯔꯃꯤꯛ ꯔꯤꯂꯦꯁꯟꯁꯤꯞ ꯍꯥꯏꯕꯁꯤꯒ ꯌꯥꯝ ꯊꯤꯅ ꯈꯦꯠꯅꯕꯅꯤ꯫ ꯅꯁꯥꯅ ꯑꯦꯅꯥꯂꯥꯏꯁ ꯇꯧꯖꯧꯑꯣꯕ꯫ ꯑꯦꯠꯂꯤꯁ ꯃꯤꯑꯣꯏꯕ ꯑꯃꯒꯤ ꯄꯨꯟꯁꯤꯗ ꯁꯨꯃꯥꯏꯅ ꯇꯧꯕ ꯔꯤꯂꯦꯁꯟꯁꯤꯞ ꯑꯃꯗꯤ ꯁꯣꯏꯗꯅꯃꯛꯀꯤ ꯃꯤꯑꯣꯏꯕ ꯄꯨꯟꯁꯤꯗ ꯑꯃꯗꯤ ꯌꯥꯎꯔꯝꯒꯅꯤ꯫ ꯀꯥꯎꯕ ꯉꯝꯗꯕ ꯄꯨꯔꯥ, ꯑꯁ, ꯍꯧꯖꯤꯛꯀꯤ ꯑꯩꯗꯤ ꯄꯨꯔꯥ ꯀꯩꯅꯣꯝꯃ, ꯁꯥꯏꯀꯜ ꯑꯃꯗꯒꯤ ꯀꯩꯅꯣꯝꯃ, ꯍꯧꯖꯤꯛꯀꯤ ꯁꯥꯏꯀꯜ ꯍꯥꯏꯇꯥꯔꯦꯀꯣ, ꯍꯧꯖꯤꯛꯀꯤ ꯍꯦꯜ ꯑꯃꯗꯒꯤ ꯊꯣꯛꯂꯛꯄꯒ ꯆꯞ ꯃꯥꯟꯅꯔꯤꯅꯦ꯫ ꯑꯩꯁꯦ ꯁꯤꯔꯨꯕꯗꯩ ꯍꯜꯂꯛꯄꯅꯦ ꯍꯥꯏꯕꯒꯤ ꯇꯥꯏꯞꯇ ꯔꯤꯂꯦꯁꯟꯁꯤꯞ ꯑꯃꯗ ꯑꯩꯁꯦ ꯍꯧꯖꯤꯛꯇꯤ ꯋꯥꯈꯜ ꯈꯔ ꯅꯨꯡꯉꯥꯏꯔꯕꯅꯦ꯫ ꯑꯗꯨꯒꯤ ꯔꯤꯂꯦꯁꯟꯁꯤꯞꯇꯨꯗ ꯀꯨꯏꯅ ꯁꯥꯡꯅ ꯂꯩꯔꯝꯃꯒꯗꯤ ꯑꯩꯁꯦ ꯁꯤꯔꯝꯕ ꯌꯥꯔꯕꯅꯦ꯫ ꯁꯨꯏꯁꯥꯏꯗꯜ ꯑꯣꯏꯔꯛꯄ, ꯑꯗꯒꯤ ꯀꯣꯛ ꯆꯥꯛꯈꯠꯂꯛꯄ, ꯌꯥꯝꯅ ꯆꯥꯒꯅꯤ ꯊꯛꯀꯅꯤ ꯒ꯭ꯌꯥꯟ ꯃꯦꯟ ꯇꯥꯗꯕꯤ, ꯀꯨꯆꯨ ꯀꯨꯃꯦꯟꯒ ꯊꯣꯛꯇꯕꯤ ꯑꯃ ꯂꯩꯗꯥꯏꯅꯦ, ꯑꯗꯨ ꯑꯗꯨꯃꯥꯏꯅ ꯇꯧꯕ ꯂꯣꯏꯅꯃꯛ ꯑꯃꯃꯝꯗꯤ ꯂꯣꯏ ꯌꯥꯎꯔꯝꯒꯅꯤ ꯈꯜꯂꯦ꯫ ꯑꯗꯨꯒ ꯌꯥꯎꯗ꯭ꯔꯤꯕ, ꯁꯨꯃꯥꯏꯅ ꯇꯧꯕ ꯔꯤꯂꯦꯁꯟꯁꯤꯞ ꯌꯥꯎꯗ꯭ꯔꯤꯕ ꯑꯉꯥꯡꯁꯤꯡꯒꯤ ꯑꯣꯏꯅꯗꯤꯀꯣ, ꯅꯣꯏ ꯖꯨꯅꯤꯌꯔ ꯍꯥꯏꯇꯥꯔꯦ, ꯑꯩꯒꯤ ꯖꯨꯅꯤꯌꯔꯁꯤꯡꯒꯤ ꯑꯣꯏꯅꯗꯤ ꯆꯦꯛꯁꯤꯜꯂꯣ꯫ ꯁꯨꯃꯥꯏꯅ ꯇꯧꯕꯁꯦ ꯑꯗꯨꯝ ꯌꯥꯎꯕꯅꯤ꯫ ꯑꯍꯥꯟꯕꯗ ꯍꯦꯛꯇ ꯑꯦꯇ꯭ꯔꯦꯛꯇꯦꯠ ꯑꯣꯏꯔꯒ, ꯍꯦꯛꯇ ꯂꯞ ꯕꯣꯝꯕꯤꯡ ꯑꯣꯏꯔꯒꯅꯦ, ꯀꯣꯟꯅ ꯗꯣꯞ ꯂꯥꯎꯅ ꯑꯩꯈꯣꯏꯒꯤ ꯍꯤꯔꯣꯁꯤꯃꯥ ꯅꯥꯒꯥꯁꯥꯀꯤꯗ ꯑꯦꯇꯣꯝ ꯕꯣꯝ ꯊꯥꯗꯈꯤꯕ ꯑꯗꯨꯃꯥꯏꯅꯅꯦ ꯊꯥꯗꯔꯛꯀꯗꯣꯏꯕ꯫ ꯃꯊꯪ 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 ꯑꯦꯕ꯭ꯔꯤꯗꯦ ꯕꯣꯝꯁꯦ ꯑꯩꯈꯣꯏꯒꯤ ꯁꯝꯅ ꯍꯥꯏꯔꯀꯥꯟꯗ ꯊꯥꯡꯅꯅꯦ ꯉꯥꯏꯍꯥꯛ ꯂꯩꯔ ꯊꯤꯟ, ꯉꯥꯏꯍꯥꯛ ꯂꯩꯔ ꯊꯤꯟ ꯇꯧꯔꯒ ꯊꯨꯝ ꯇꯩꯁꯜꯂ ꯊꯝꯕꯗꯣ ꯑꯗꯨꯃꯥꯏꯅ ꯑꯣꯠꯄꯩ ꯇꯥꯏꯞꯇ ꯇꯧꯗꯣꯏꯕ꯫ ꯑꯗꯨꯅꯤ ꯁꯝꯂꯞꯅ ꯍꯥꯏꯔꯕꯗ꯫ ꯂꯣꯏꯁꯤꯜꯂꯒꯦꯀꯣ ꯁꯤꯒꯤ ꯇꯣꯄꯤꯛꯁꯤꯃ꯫ ꯑꯗꯨꯒ ꯃꯊꯪꯒꯤ ꯇꯣꯄꯤꯛꯁꯤꯅ ꯇ꯭ꯋꯤꯟ ꯐ꯭ꯂꯦꯝ ꯍꯥꯏꯇꯥꯔꯦꯀꯣ꯫ ꯇ꯭ꯋꯤꯟ ꯐ꯭ꯂꯦꯝꯁꯤꯁꯨ ꯌꯥꯝ ꯐꯕ ꯀꯩꯅꯣꯃꯛꯇꯤ ꯅꯠꯇꯦ, ꯔꯤꯂꯦꯁꯟꯁꯤꯞꯃꯛꯇꯤ ꯅꯠꯇꯦꯕꯀꯣ, ꯁꯦꯡꯅ ꯍꯥꯏꯔꯕꯗ꯫ ꯍꯥꯏꯗꯤ ꯕꯤꯌꯔ ꯇꯧꯕ ꯉꯝꯕ ꯃꯤꯈꯩꯅ ꯁꯤꯒꯤ ꯀꯩꯅꯣꯁꯦ, ꯑꯦꯟꯗꯤꯡꯁꯦ, ꯁꯤꯒꯤ ꯀꯩꯅꯣꯁꯦ, ꯃꯍꯩꯁꯦ ꯌꯥꯝ ꯆꯥꯕ ꯐꯪꯒꯅꯤ꯫ ꯕꯤꯌꯔ ꯇꯧꯕ ꯉꯝꯗꯕ ꯃꯤꯁꯤꯡꯁꯤꯅ ꯀꯩꯅꯣ ꯇꯧꯋꯦ, ꯑꯗꯨꯝ ꯀꯩ ꯍꯥꯏꯅꯤ, ꯑꯗꯨꯝ ꯀꯥꯔꯟ ꯇꯨꯔꯟ ꯍꯥꯏꯒꯗ꯭ꯔꯥ, ꯐꯩꯈꯤꯕ ꯍꯥꯏꯒꯗ꯭ꯔꯥ, ꯃꯥꯒꯤ ꯃꯥꯏꯀꯩꯁꯦ ꯐꯩꯅ ꯑꯗꯨꯝ ꯆꯠꯈꯤꯅꯤ꯫ ꯇ꯭ꯋꯤꯟ ꯐ꯭ꯂꯦꯝ ꯀꯥꯡꯕꯨꯈꯩꯁꯤꯅꯅꯦ, ꯑꯩꯈꯣꯏ ꯁꯦꯡꯅ ꯍꯥꯏꯔꯒꯗꯤ ꯑꯩꯈꯣꯏꯒꯤ ꯁꯣꯜ ꯑꯃꯒꯤ ꯇꯪꯈꯥꯏ ꯇꯪꯈꯥꯏ ꯑꯣꯏꯗꯣꯏꯅꯦꯕꯀꯣ꯫ ꯃꯣꯏꯁꯦ ꯑꯗꯨꯝ ꯆꯞ ꯃꯥꯟꯅꯅꯤꯕ, ꯑꯃꯅ ꯑꯃꯒꯤ ꯀꯩꯅꯣꯁꯦ, ꯄꯔꯁꯅꯦꯂꯤꯇꯤꯁꯦ ꯌꯥꯝꯅ ꯃꯥꯟꯅꯕꯒꯨꯝꯕ, ꯅꯠꯇ꯭ꯔꯒ ꯍꯣꯏ, ꯗꯤꯐ꯭ꯔꯦꯟ ꯑꯣꯏꯕꯁꯨ ꯌꯥꯎꯋꯦꯀꯣ꯫ ꯗꯤꯐ꯭ꯔꯦꯟ ꯄꯔꯁꯅꯦꯂꯤꯇꯤ ꯑꯣꯏꯔꯒꯅꯦ, ꯑꯃꯅ ꯑꯃꯒꯤ, ꯃꯤ ꯈꯨꯗꯤꯡꯃꯛ ꯄꯔꯁꯅꯦꯂꯤꯇꯤ ꯃꯥꯟꯅꯔꯒ ꯑꯦꯇ꯭ꯔꯦꯛꯇꯦꯠ ꯑꯣꯏꯅꯤ ꯍꯥꯏꯕ ꯂꯩꯇꯦꯀꯣ꯫ ꯗꯤꯐ꯭ꯔꯦꯟ ꯄꯔꯁꯅꯦꯂꯤꯇꯤꯅꯕꯨ ꯍꯦꯟꯅ ꯀꯩꯅꯣ ꯇꯧꯅꯦ, ꯂꯥꯁꯇꯤꯡ ꯑꯣꯏꯕ ꯍꯦꯟꯕꯅꯦ꯫ ꯑꯃꯅ ꯑꯃꯒꯤ ꯑꯋꯥꯠꯄ ꯃꯦꯟꯈꯠꯅꯕꯗꯣ, ꯁꯝꯅ ꯍꯥꯏꯔꯀꯥꯟꯗ, ꯋꯥ ꯌꯥꯝ ꯉꯥꯡꯒꯟꯕ ꯃꯤ ꯑꯃꯒ ꯋꯥ ꯉꯥꯡꯒꯟꯗꯕ ꯃꯤ ꯑꯃꯒ ꯄꯔꯐꯦꯛ ꯀꯣꯝꯕꯣ ꯁꯦꯝꯃꯤꯗꯅ, ꯀꯝꯕꯤꯅꯦꯁꯟ ꯁꯦꯝꯃꯤꯗꯅ, ꯑꯗꯨꯃꯥꯏꯅ ꯑꯩꯈꯣꯏꯒꯤ ꯑꯣꯄꯣꯖꯤꯠ ꯑꯣꯏꯕ ꯄꯔꯁꯅꯦꯂꯤꯇꯤꯁꯤꯁꯨ ꯑꯦꯇ꯭ꯔꯦꯛ ꯑꯗꯨꯝ ꯇꯧꯋꯦꯕ꯫ ꯁꯤ ꯇ꯭ꯋꯤꯟ ꯐ꯭ꯂꯦꯝ ꯀꯥꯡꯕꯨ ꯑꯁꯤꯅ ꯗꯤꯞ ꯀꯅꯦꯛꯁꯟ ꯂꯩꯒꯅꯤꯀꯣ, ꯑꯟꯗꯔꯁꯇꯦꯟꯗꯤꯡ ꯂꯩꯒꯅꯤ꯫ ꯑꯗꯨ ꯀꯃꯥꯏꯅ ꯇꯧꯒꯦꯗ, ꯑꯩꯅ ꯌꯥꯝ ꯏꯟꯇꯔꯦꯁꯇꯤꯡ ꯑꯣꯏꯔꯤꯁꯦ ꯇ꯭ꯋꯤꯟ ꯐ꯭ꯂꯦꯝꯒꯤꯁꯦ ꯌꯥꯝꯅ, ꯉꯁꯥꯏꯒꯤ ꯅꯣꯏ ꯖꯄꯥꯅꯤꯁꯀꯤ ꯑꯦꯅꯤꯃꯦ ꯑꯃ ꯌꯦꯡꯉꯕ꯭ꯔꯥ? ꯑꯃ ꯀꯩꯅꯣꯗꯣ, ꯀꯤꯃꯤ ꯅꯣ ꯅꯥꯋꯥꯅ ꯑꯃ ꯂꯩꯕꯅꯦꯕꯀꯣ, your name ꯍꯥꯏꯅ ꯑꯃ ꯂꯩꯕꯅꯦꯕꯀꯣ꯫ ꯑꯗꯨꯗꯅꯦ ꯔꯦꯗ ꯁ꯭ꯇ꯭ꯔꯤꯡ ꯊꯤꯑꯣꯔꯤꯅ ꯑꯃ ꯂꯩꯌꯦꯕ, ꯃꯣꯏꯒꯤ ꯆꯥꯏꯅꯤꯁꯀꯤꯗꯁꯨ ꯂꯩ, ꯖꯄꯥꯅꯤꯁꯀꯤꯗꯁꯨ ꯂꯩꯌꯦꯕ꯫ ꯁꯤꯒꯤ ꯃꯣꯏꯒꯤ ꯊꯥꯖꯅꯕꯤ ꯑꯃ ꯂꯩꯌꯦꯕꯀꯣ꯫ ꯁꯤꯗ ꯃꯤ ꯑꯅꯤꯁꯦ ꯏꯟꯚꯤꯖꯤꯕꯜ ꯊ꯭ꯔꯦꯗ ꯑꯃꯅ, ꯔꯦꯗ ꯊ꯭ꯔꯦꯗ ꯑꯃꯅꯅꯦꯀꯣ, ꯏꯁꯣꯔꯅ ꯍꯥꯏꯕ ꯇꯥꯔꯦ, ꯌꯨꯅꯤꯚꯔꯁꯅ ꯍꯥꯏꯔꯁꯦꯀꯣ, ꯀꯅꯦꯛ ꯇꯧꯔꯒ ꯊꯝꯃꯦꯅ ꯍꯥꯏꯌꯦꯕ, ꯈꯪꯕ꯭ꯔꯥ? ꯅꯣ ꯃꯦꯇꯔ ꯋꯥꯠ, ꯅꯪꯁꯦ ꯐꯅ ꯑꯩꯈꯣꯏꯒꯤ, ꯀꯩꯅꯣ, ꯁꯝꯅ ꯍꯥꯏꯔꯀꯥꯟꯗ, ꯃꯒꯗꯤꯔꯥꯗꯒ ꯇꯧꯕꯗꯣ, ꯑꯩꯈꯣꯏꯒꯤ ꯌꯥꯝꯅꯗꯤ, ꯀꯩꯅꯣ, ꯑꯩꯈꯣꯏꯒꯤ ꯂꯥꯏ ꯇꯤꯟ ꯊꯥꯖꯗꯕ ꯃꯤ, ꯁ꯭ꯄꯤꯔꯤꯆꯨꯋꯦꯜ ꯑꯣꯏꯗꯕ ꯃꯤꯅꯗꯤ ꯑꯩꯅ ꯍꯥꯏꯔꯤ ꯋꯥꯁꯦ ꯌꯥꯝꯅꯗꯤ ꯅꯣꯛꯇꯤ ꯅꯣꯛꯅꯤꯡꯉꯅꯤ, ꯀꯩꯅꯣ, ꯀꯔꯦꯝꯅꯔꯛꯑꯅꯤ꯫ ꯑꯗꯨꯕꯨ ꯊꯥꯖꯕ ꯃꯤꯁꯤꯡꯒꯤ ꯑꯣꯏꯅꯗꯤ, ꯊꯥꯖꯕ ꯃꯤ ꯍꯥꯏꯇꯥꯔꯦ, ꯑꯩ ꯖꯁ ꯇꯥꯎꯕ ꯋꯥꯔꯤ ꯑꯃꯅꯦꯅ ꯈꯜꯂꯒ ꯑꯗꯨꯝ ꯇꯥꯔꯣꯀꯣ꯫ ꯉꯁꯥꯏꯒꯤ ꯀꯩꯅꯣ ꯇꯧꯕꯁꯦ, ꯃꯤꯁꯦ ꯈꯪꯍꯧꯗꯅ, ꯈꯪꯕ꯭ꯔꯥ, ꯑꯥꯎꯠ ꯑꯣꯐ ꯅꯣꯋꯦꯔ ꯀꯣ, ꯑꯗꯨꯝ ꯁꯗꯟꯂꯤ ꯊꯦꯡꯅꯔꯛꯀꯗꯣꯏꯅꯦꯕ꯫ ꯃꯤꯁꯦ ꯆꯍꯤ 10 ꯅꯨꯡꯁꯤꯅꯔꯒ ꯀꯥꯏꯅꯕ ꯂꯩꯔꯤꯁꯤꯡꯁꯦ ꯀꯃꯥꯏꯅ ꯇꯧꯔꯤꯅꯣ? ꯑꯗꯒꯤ ꯈꯪꯍꯧꯗꯅ ꯊꯥ ꯑꯃꯅꯤꯈꯛꯀ ꯈꯪꯅꯔꯒ ꯑꯩꯈꯣꯏꯒꯤ ꯀꯣꯏꯅꯕꯣꯏ ꯀꯣꯏꯅꯗꯕꯣꯏꯒ ꯇꯧꯔꯒ ꯐꯠ ꯂꯥꯎꯅꯒ ꯆꯦꯜꯂꯤꯁꯤꯅ ꯀꯃꯥꯏꯅ ꯇꯧꯕ? ꯍꯣꯏ, ꯃꯤ ꯃꯤꯒꯤ ꯗꯤꯁꯤꯖꯟꯅꯤꯀꯣ, ꯀꯩꯅꯣ ꯇꯧꯕ, ꯑꯩꯈꯣꯏꯒꯤ, ꯀꯩ ꯍꯥꯏꯅꯤ, ꯆꯦꯟꯕ ꯆꯦꯟꯗꯕ ꯍꯥꯏꯕꯁꯤꯗꯤ ꯑꯩ ꯑꯩꯒꯤ ꯀꯩꯅꯣꯅꯦ, ꯆꯣꯏꯁꯅꯦꯕ꯫ ꯑꯗꯨ ꯕꯠ ꯁ꯭ꯇꯤꯜ ꯉꯁꯥꯏꯒꯤ ꯑꯃ ꯊꯥꯖꯕ ꯃꯤ ꯑꯃꯗꯒ ꯊꯣꯛ ꯂꯥꯎꯅ ꯇꯥꯕꯒꯨꯝꯕ, ꯁꯤ ꯌꯥꯝ ꯇꯧꯒꯜꯂꯦꯕ, ꯈꯪꯕ꯭ꯔꯥ? ꯁꯤ ꯀꯩꯒꯤꯅꯣ ꯍꯥꯏꯀꯥꯟꯗ ꯑꯩꯈꯣꯏꯒꯤ ꯏꯟꯚꯤꯖꯤꯕꯜ ꯊ꯭ꯔꯦꯗ ꯍꯥꯏꯔꯒ ꯉꯁꯥꯏꯒꯤ ꯔꯦꯗ ꯁ꯭ꯇ꯭ꯔꯤꯡ ꯊꯤꯑꯣꯔꯤꯒꯤꯗꯣ ꯁꯨꯃꯥꯏꯅ ꯄꯨꯜꯂꯒ ꯂꯩꯕ꯫ ꯀꯤꯃꯤ ꯅꯣ ꯅꯥꯋꯥꯁꯤꯗꯁꯨ ꯇꯧꯋꯦꯕ꯫ ꯉꯁꯥꯏꯒꯤ ꯅꯨꯄꯤꯁꯤꯒ ꯅꯨꯄꯥꯁꯤꯒꯅꯦ ꯐꯅ ꯀꯩꯅꯣꯝꯃ ꯁꯔꯀꯝꯁ꯭ꯇꯦꯟꯁꯦꯁ ꯑꯗꯒꯤ ꯑꯦꯅꯤ ꯁꯤꯆꯨꯋꯦꯁꯟ ꯑꯃꯅ ꯂꯥꯞꯊꯣꯛꯑꯁꯨ, ꯐꯅ ꯀꯩꯅꯣ ꯇꯧꯔꯁꯨ, ꯆꯍꯤ ꯑꯃꯅꯤ ꯀꯩꯅꯣ ꯇꯧꯔꯨꯔꯒꯁꯨ, ꯂꯥꯞꯊꯣꯛꯅꯔꯨꯔꯒꯁꯨ, ꯑꯦꯠ the and ꯉꯁꯥꯏꯒꯤ ꯊꯨꯡꯅꯕꯗꯣ ꯇꯝꯕꯨ ꯇꯝꯈ꯭ꯔꯗꯤ ꯑꯗꯨꯝ ꯊꯨꯡꯅꯩ ꯍꯥꯏꯕ꯫ ꯁꯝꯅ ꯍꯥꯏꯔꯀꯥꯟꯗ ꯌꯥꯎꯔꯝꯒꯅꯤ ꯑꯗꯨꯝ ꯍꯥꯏ ꯁ꯭ꯀꯨꯜꯗ ꯇꯤꯟꯅꯈꯤꯕ ꯃꯤꯀꯣ, ꯌꯥꯝ ꯀꯥ ꯍꯦꯟꯅꯗꯤ ꯂꯨꯅꯗꯤ ꯇꯤꯟꯅꯈꯤꯗꯕ, ꯑꯗꯨꯒ ꯀꯣꯟꯅ ꯍꯌꯦꯡ ꯀꯣꯟꯅ ꯊꯕꯛꯀ ꯇꯧꯔꯀꯥꯟꯗꯒ ꯁꯤ ꯃꯤꯁꯤꯒ ꯌꯥꯝꯅ ꯑꯟꯑꯦꯛꯁꯄꯦꯛꯇꯦꯠ ꯑꯣꯏꯕ ꯍꯥꯏ ꯁ꯭ꯀꯨꯜ ꯃꯤ ꯑꯃꯒ ꯅꯨꯡꯁꯤꯅꯔꯛꯄꯁꯨ ꯂꯩ ꯀꯩꯅꯣ꯫ ꯍꯥꯏ ꯁ꯭ꯀꯨꯜꯗꯗꯤ ꯅꯪ ꯀꯩꯝꯇ ꯄꯨꯔꯥ ꯕ꯭ꯂꯥꯏꯟꯅꯦꯕ ꯂꯩꯔꯝꯗꯣꯏꯁꯦ, ꯑꯗꯨꯝ ꯂꯥꯏꯔꯤꯛ ꯇꯝꯃꯤꯅꯦ ꯑꯗꯨꯅꯤ ꯑꯗꯥꯅꯤ ꯀꯥꯏꯅꯒ ꯇꯧꯔꯒ꯫ ꯑꯗꯨꯒ ꯍꯌꯦꯡ ꯀꯣꯟꯅ ꯊꯕꯛꯀ ꯇꯧꯔꯀꯥꯟꯗ ꯋꯥꯔꯛ ꯄ꯭ꯂꯦꯁꯇꯒ ꯊꯦꯡꯅꯔꯒ ꯅꯨꯡꯁꯤꯅꯔꯒ ꯀꯩꯅꯣ ꯇꯧꯈꯤꯕ, ꯌꯨꯝ ꯄꯥꯟꯃꯤꯟꯅꯈꯤꯕ, ꯄꯨꯟꯁꯤ ꯈꯣꯡꯂꯣꯏ ꯑꯣꯏꯃꯤꯟꯅꯈꯤꯕꯁꯨ ꯃꯌꯥꯝ ꯃꯌꯥꯝ꯫ ꯑꯗꯨꯒ ꯉꯁꯥꯏꯒꯤ ꯂꯩꯔꯤꯕ ꯉꯁꯥꯏꯒꯤ ꯔꯦꯗ ꯁ꯭ꯇ꯭ꯔꯤꯡ ꯊꯤꯑꯣꯔꯤꯒꯤ ꯁꯤꯒꯤ ꯊꯤꯑꯣꯔꯤꯁꯦ ꯑꯃ ꯂꯩꯈ꯭ꯔꯦꯀꯣ꯫ ꯑꯗꯨꯒ ꯑꯅꯤꯁꯦ ꯐꯅ ꯃꯥꯟꯅꯗꯦ ꯍꯥꯏꯔꯒꯁꯨꯅꯦꯀꯣ, ꯐꯅ ꯁꯝꯅ ꯍꯥꯏꯔꯀꯥꯟꯗ ꯅꯪꯁꯦ ꯑꯇꯣꯞꯄ ꯑꯃ ꯀꯣꯏꯅꯔꯦ, ꯇꯣꯛꯅꯔꯦꯅ ꯈꯜꯂꯁꯦꯕ, ꯈꯪꯕ꯭ꯔꯥ, ꯀꯣꯛ ꯆꯥꯟꯅꯗꯕꯗꯒꯤꯀꯣ꯫ ꯑꯗꯣ ꯅꯨꯄꯥ ꯑꯇꯣꯞꯄ ꯑꯃ ꯀꯣꯏꯔꯨꯔꯦ, ꯑꯗꯨ ꯌꯥꯔꯛꯇ꯭ꯔꯦ꯫ ꯌꯥꯔꯛꯇ꯭ꯔꯦ ꯍꯥꯏꯕꯗꯤ ꯑꯣꯏꯔꯅꯤ ꯀꯥꯏꯅ ꯈꯜꯂꯒ ꯇꯣꯛꯅꯈ꯭ꯔꯕꯅꯤ ꯄꯨꯟꯁꯤꯗ, ꯁꯤ ꯃꯤꯁꯤꯒ ꯑꯩꯒ ꯍꯟꯖꯤꯟꯅꯕꯩ ꯋꯥ ꯂꯩꯇ꯭ꯔꯦ꯫ ꯑꯦꯛꯁ ꯍꯥꯏꯔꯁꯦ, ꯑꯦꯛꯁ ꯑꯣꯏꯈ꯭ꯔꯕ ꯃꯤ ꯑꯃꯒ ꯀꯣꯟꯅ ꯅꯪꯁꯦ ꯅꯨꯄꯥ ꯑꯇꯣꯞꯄ ꯀꯣꯏꯈ꯭ꯔꯦ, ꯃꯥꯁꯨ ꯅꯨꯄꯤ ꯑꯇꯣꯞꯄ ꯀꯣꯏꯈ꯭ꯔꯦ꯫ ꯑꯗꯨꯒ ꯑꯅꯤꯁꯦ ꯌꯥꯅꯔꯛꯇꯕꯗꯩ ꯅꯨꯄꯥ ꯑꯃ ꯀꯣꯏꯔꯁꯨ ꯀꯣꯛ ꯆꯥꯟꯅꯗꯦ, ꯑꯃ ꯀꯣꯏꯔꯁꯨ ꯆꯥꯟꯅꯗꯦ, ꯂꯥꯁꯇ ꯑꯅꯤꯁꯦ ꯑꯗꯨꯝ ꯂꯥꯁꯇ ꯍꯟꯖꯟꯅꯈꯤꯕ ꯂꯩꯌꯦꯕ, ꯊꯥꯖꯗꯕ ꯑꯦꯛꯁ ꯍꯟꯖꯟꯅꯔꯒ ꯊꯨꯡꯅꯈꯤꯕ ꯂꯩꯌꯦꯕ꯫ ꯁꯤꯁꯨ ꯉꯁꯥꯏꯒꯤ ꯗꯦꯁꯇꯤꯅꯤ ꯍꯥꯏꯇꯥꯔꯦ, ꯉꯁꯥꯏꯒꯤ ꯔꯦꯗ ꯁ꯭ꯇ꯭ꯔꯤꯡ ꯊꯤꯑꯣꯔꯤꯒꯤꯗꯣ, ꯉꯁꯥꯏꯒꯤ ꯑꯩꯒꯤ ꯂꯥꯏꯕꯛꯇ ꯇꯝꯕꯒꯤ ꯎꯄꯥꯏ ꯂꯩꯇꯕꯩꯅꯦꯕ ꯁꯦ꯫ ꯅꯪꯅ ꯐꯅ ꯈꯣꯏꯅ ꯊꯦꯛꯇꯅ, ꯈꯣꯏꯅ ꯊꯦꯛꯇꯅ ꯉꯁꯥꯏꯒꯤ ꯆꯠꯂꯨꯔꯒꯁꯨ, ꯉꯁꯥꯏꯒꯤ ꯅꯪꯒꯤ ꯇꯥꯔꯤꯕ ꯃꯐꯝꯗꯣ, ꯀꯩꯗ ꯇꯥꯏ, ꯂꯥꯗ ꯇꯥꯏ ꯑꯗꯣ, ꯑꯗꯨꯒꯤ ꯇꯥꯏꯞꯇꯅꯦꯕ꯫ ꯉꯁꯥꯏꯒꯤ ꯅꯪꯒꯤ ꯅꯔꯥꯏꯕꯛꯇ ꯇꯝꯃꯝꯕ ꯄꯣꯠꯇꯨꯗꯤ ꯅꯪꯒꯤ ꯍꯥꯐꯅꯦꯕ, ꯅꯪꯒꯤ ꯑꯗꯔ ꯍꯥꯐꯇꯣ ꯌꯥꯎꯗꯅ ꯀꯃꯥꯏꯅ ꯅꯪ ꯁꯔꯚꯥꯏꯚ ꯇꯧꯗꯣꯏꯅꯣꯕ? ꯅꯪꯒꯤ ꯑꯗꯔ ꯍꯥꯐꯅꯦꯕ ꯂꯩꯔꯤꯗꯣ꯫ ꯉꯁꯥꯏꯒꯤ ꯅꯪꯒꯤ ꯀꯩꯅꯣꯗꯣ, ꯅꯪꯒꯤ ꯂꯥꯏꯕꯛꯇ ꯇꯝꯃꯤꯕ ꯃꯤꯁꯦ ꯅꯪꯒꯤ ꯍꯥꯐꯅꯦꯕ, ꯍꯥꯐꯁꯦ ꯌꯥꯎꯗꯅ ꯅꯪ ꯁꯔꯚꯥꯏꯚ ꯇꯧꯕ ꯉꯝꯃꯣꯏ꯫ ꯑꯗꯨꯅ ꯏꯁꯣꯔꯅ ꯑꯗꯨꯝ ꯏꯟꯖꯜꯂꯛꯀꯅꯤꯕ꯫ ꯏꯟ ꯑꯦꯅꯤ ꯋꯦ, ꯑꯗꯨꯝ ꯑꯃ ꯅꯠꯇ꯭ꯔꯒ ꯑꯃ ꯁꯤꯆꯨꯋꯦꯁꯟ ꯑꯃꯗ ꯇꯧꯔꯒ ꯏꯟꯖꯜꯂꯛꯀꯅꯤꯕ꯫ ꯃꯤ ꯂꯩꯗꯅ ꯁꯨꯛꯄꯥꯝ ꯄꯥꯝꯗꯕ ꯃꯤꯗ ꯂꯩꯈꯤꯕꯁꯨ ꯌꯥꯎꯋꯦꯕ, ꯁꯨꯛꯄꯥꯝ ꯄꯥꯝꯗꯕ, ꯅꯨꯡꯁꯤꯅꯈꯤꯗꯕ, ꯁꯨꯛꯅꯨꯡ ꯅꯨꯡꯁꯤꯅꯈꯤꯗꯕ ꯃꯤ, ꯑꯗꯨꯒ ꯂꯩꯈꯤꯕꯁꯨ ꯌꯥꯎꯋꯦꯕ꯫ ꯍꯥꯏꯗꯤ ꯌꯥꯝꯅ ꯀꯝꯄ꯭ꯂꯤꯀꯦꯇꯦꯠꯇꯤ ꯑꯣꯏꯀꯣ ꯂꯣꯏꯅꯃꯛ, ꯍꯥꯏꯕꯗꯤ ꯑꯩ ꯁꯤꯃꯛꯅ ꯀꯩꯅꯣ, ꯍꯥꯏꯗꯤ ꯌꯥꯝꯅ ꯃꯈꯜꯗꯤ ꯌꯥꯝ ꯌꯥꯝꯃꯦ ꯊꯨꯡꯅꯕꯒꯤ ꯃꯑꯣꯡ, ꯑꯗꯒꯤ ꯀꯩ ꯍꯥꯏꯅꯤ, ꯅꯨꯡꯁꯤꯅꯕꯒꯤ ꯃꯑꯣꯡ, ꯁꯤꯁꯦ ꯌꯥꯝ ꯈꯦꯠꯅ ꯈꯦꯠꯅꯕ ꯌꯥꯝ ꯂꯩꯌꯦꯕ꯫ ꯑꯗꯨꯕꯨ ꯉꯁꯥꯏꯒꯤ ꯇ꯭ꯋꯤꯟ ꯐ꯭ꯂꯦꯝꯒꯤ ꯃꯇꯥꯡꯁꯤꯗꯗꯤ ꯉꯁꯥꯏꯒꯤ ꯅꯪꯅ ꯐꯅ ꯊꯩꯗꯣꯛꯅꯕ ꯍꯣꯠꯅꯔꯁꯨ, ꯐꯅ ꯀꯩꯅꯣ ꯇꯧꯅꯕ, ꯑꯦꯚꯣꯏꯠ ꯇꯧꯅꯕ ꯍꯣꯠꯅꯔꯁꯨ, ꯁꯤꯒꯤ ꯂꯥꯗ ꯑꯗꯨꯝ ꯇꯥꯗꯣꯔꯕꯅꯦꯕ, ꯎꯄꯥꯏ ꯂꯩꯇꯦꯕ꯫ ꯁꯤꯗꯤ ꯆꯦꯟꯐꯝ ꯏꯔꯩ ꯂꯩꯇꯕ ꯄꯣꯠ ꯑꯃꯅꯦꯕ꯫ ꯑꯗꯣ ꯉꯁꯥꯏꯒꯤ ꯑꯃꯅ ꯑꯃꯒꯤ ꯃꯤꯔꯔ ꯑꯣꯏꯅꯕꯗꯣ, ꯅꯪꯒꯤ ꯑꯁꯣꯏꯕ ꯃꯥꯅꯁꯨ ꯈꯪꯕ, ꯃꯥꯒꯤ ꯑꯁꯣꯏꯕ ꯃꯥꯅꯁꯨ ꯈꯪꯕ, ꯑꯗꯒꯤ ꯁꯝꯇꯥꯏꯝꯁ ꯃꯪꯒꯨꯝꯕ ꯆꯨꯝꯕꯁꯦ ꯈꯪꯕ꯭ꯔꯥ? ꯃꯪꯗꯒꯨꯝꯕ ꯎꯒꯟꯕ, ꯃꯥꯒꯤ ꯀꯩꯅꯣꯝ ꯊꯣꯛꯇꯣꯔꯕꯁꯦ ꯑꯩꯒꯤ ꯃꯪꯗꯒꯨꯝꯕ ꯎꯕ, ꯑꯗꯒꯤ ꯃꯥꯒꯤ ꯁꯨꯃꯥꯏꯅ ꯇꯧꯅꯕꯁꯦ, ꯑꯃꯅ ꯑꯃꯒꯤ ꯀꯅꯦꯛꯁꯟ ꯑꯃ ꯂꯩꯕꯗꯣ, ꯇꯦꯂꯤꯄꯦꯊꯤ ꯑꯃ ꯂꯩꯕꯗꯣ ꯈꯪꯕ꯭ꯔꯥ? ꯇꯦꯂꯤꯄꯦꯊꯤ ꯂꯩꯒꯅꯤꯕ ꯈꯪꯕ꯭ꯔꯥ? ꯑꯃꯅ ꯑꯃꯒꯤ ꯅꯦꯠꯋꯥꯛ ꯑꯃ ꯀꯅꯦꯛ ꯇꯧꯅꯕꯩ ꯇꯥꯏꯞꯇ, ꯑꯣꯏꯗꯕ ꯉꯥꯡꯕꯒꯁꯦ ꯑꯗꯨꯝ ꯈꯪꯒꯅꯤꯕ ꯇ꯭ꯋꯤꯟ ꯐ꯭ꯂꯦꯝꯒꯤ ꯁꯥꯊꯤꯕꯁꯤꯅ ꯈꯪꯕ꯭ꯔꯥ? ꯑꯃꯅ ꯑꯃꯒꯤ ꯍꯥꯐ ꯑꯣꯏꯅꯔꯕꯅꯤꯅ ꯑꯃꯅ ꯑꯃꯒꯤ ꯀꯩ ꯇꯧꯔꯤ, ꯀꯃꯥꯏꯅ ꯇꯧꯔꯤꯁꯦ ꯐꯤꯜ ꯇꯧꯅꯕ, ꯑꯣꯏꯗꯕ ꯉꯥꯡꯕ ꯌꯥꯗꯕ, ꯑꯃꯅ ꯑꯃꯒꯤ ꯑꯗꯨꯝ ꯑꯣꯏꯗꯕꯒꯁꯦ ꯑꯗꯨꯝ ꯊꯨꯅ ꯐꯥꯒꯟꯕꯗꯣ, ꯀꯩꯁꯨ ꯅꯠꯇꯕꯗꯀꯣ, ꯑꯁꯨꯃꯥꯏꯅ ꯇꯧꯒꯅꯤ꯫ ꯑꯗꯨꯒ ꯑꯃꯅ ꯑꯃꯒꯤ ꯐꯠꯇꯕ ꯀꯩꯅꯣ ꯇꯧꯕ, ꯆꯨꯝꯊꯣꯛꯃꯤꯟꯅꯕ, ꯑꯞꯒ꯭ꯔꯦꯗ ꯄꯤꯌꯦꯕ ꯁꯤꯒꯤ ꯇ꯭ꯋꯤꯟ ꯐ꯭ꯂꯦꯝꯒꯤꯗꯗꯤ꯫ ꯐꯅ ꯁꯥꯎꯅꯔꯁꯨ, ꯐꯅ ꯈꯠꯅꯔꯁꯨꯀꯣ, ꯍꯥꯏꯗꯤ ꯑꯞꯒ꯭ꯔꯦꯗ ꯄꯤ, ꯑꯃꯅ ꯑꯃꯒꯤ ꯁꯦꯝꯗꯣꯛꯅꯕ ꯈꯣꯠꯅꯕ, ꯁꯨꯃꯥꯏꯅ, ꯀꯩ ꯍꯥꯏꯅꯤ, in a hardest way, lesson learn ꯇꯧꯅꯔꯒ, ꯑꯞꯒ꯭ꯔꯦꯗ ꯇꯧꯅꯔꯒ ꯌꯥꯝꯅ ꯍꯦꯄꯤ ꯑꯦꯟꯗꯤꯡ ꯑꯣꯏꯕ, ꯌꯥꯝꯅ ꯐ꯭ꯔꯨꯠꯐꯨꯜ ꯑꯣꯏꯕ꯫ ꯐꯅ ꯈꯠꯅꯔꯁꯨꯅꯦ, ꯐꯅ ꯈꯠꯅꯔꯁꯨ ꯁꯤ ꯑꯅꯤꯁꯤꯗꯤ ꯀꯩ ꯍꯥꯏꯅꯤ, ꯑꯗꯨꯝ ꯊꯨꯡꯁꯨ ꯊꯨꯡꯅꯅꯤ, ꯑꯗꯨꯒꯅꯦ, ꯀꯩ ꯍꯥꯏꯅꯤ, ꯇꯣꯛꯁꯤꯛ ꯑꯣꯏꯕ ꯑꯣꯏꯗꯕꯗꯣ, ꯑꯗꯨꯝ ꯑꯃꯅ ꯑꯃꯒꯤ ꯑꯗꯨꯝ ꯉꯥꯛꯅꯔꯒ, ꯑꯟꯗꯔꯁꯇꯦꯟ ꯇꯧꯅꯔꯒ ꯑꯗꯨꯝ ꯆꯠꯃꯤꯟꯅꯈꯤꯕꯗꯣꯀꯣ, ꯁꯦꯝꯗꯣꯛꯅꯔꯒ ꯍꯥꯏꯇꯥꯔꯦ, ꯃꯤꯁꯇꯦꯛꯁ ꯃꯌꯥꯝꯗꯣ꯫ ꯑꯗꯨꯅ ꯌꯥꯝ ꯐꯩꯌꯦ ꯇ꯭ꯋꯤꯟ ꯐ꯭ꯂꯦꯝꯒꯤꯁꯦ꯫ ꯑꯗꯨꯒ ꯂꯥꯁꯇ ꯁꯣꯜꯃꯦꯠ ꯍꯥꯏꯁꯤꯅ ꯌꯥꯝ ꯄꯔꯐꯦꯛ ꯑꯣꯏꯕ, ꯄꯔꯐꯦꯛ ꯑꯣꯏꯕ ꯍꯥꯏꯕꯗꯤ ꯔꯤꯂꯦꯁꯟꯁꯤꯞ ꯈꯨꯗꯤꯡꯃꯛ ꯄꯔꯐꯦꯛꯇꯤ ꯅꯠꯇꯦ, ꯑꯗꯨꯕꯨ ꯁ꯭ꯇꯦꯕꯜ ꯌꯥꯝ ꯑꯣꯏꯕ ꯔꯤꯂꯦꯁꯟꯁꯤꯞ, ꯌꯥꯝ ꯑꯟꯗꯔꯁꯇꯦꯟꯗꯤꯡ ꯑꯣꯏꯕ, ꯌꯥꯝꯅ ꯄꯤꯁꯐꯨꯜ ꯑꯣꯏꯕ, ꯍꯦꯜꯗꯤ ꯑꯣꯏꯕ ꯔꯤꯂꯦꯁꯟꯁꯤꯞ꯫ ꯇ꯭ꯋꯤꯟ ꯐ꯭ꯂꯦꯝꯗꯅ ꯑꯞꯁ ꯑꯦꯟ ꯗꯥꯎꯟ ꯈꯔ ꯂꯩꯌꯦꯕꯀꯣ ꯉꯁꯥꯏ ꯇ꯭ꯋꯤꯟ ꯐ꯭ꯂꯦꯝꯗꯗꯤ, ꯑꯗꯨꯕꯨ ꯁꯣꯜꯃꯦꯠꯇꯗꯤ ꯌꯥꯝꯅ ꯁ꯭ꯇꯦꯕꯜ ꯑꯣꯏꯕ, ꯀꯥꯝ ꯑꯣꯏꯕꯀꯣ꯫ ꯁꯤꯁꯤꯅ ꯌꯥꯝ ꯔꯦꯌꯔ ꯑꯣꯏꯕ ꯔꯤꯂꯦꯁꯟꯁꯤꯞꯅꯦ꯫ ꯑꯩꯈꯣꯏꯒꯤ ꯆꯍꯤ 10 ꯅꯨꯡꯁꯤꯅꯔꯛꯄꯗ ꯑꯩꯈꯣꯏꯒꯤ ꯈꯠꯅꯕꯐꯥꯎ ꯄꯥꯛꯅ ꯈꯠꯅꯗꯕ, ꯃꯥꯏ ꯃꯥꯏ ꯊꯣꯛꯄ ꯑꯗꯨꯝ ꯂꯩꯅꯔꯁꯨ ꯑꯟꯗꯔꯁꯇꯦꯟ ꯇꯧꯅꯔꯒ, ꯄꯥꯎ ꯁꯨꯛꯐꯥꯎ ꯐꯥꯎꯅꯗ꯭ꯔꯒꯁꯨ ꯉꯁꯥꯏꯒꯤ ꯑꯃꯅ ꯑꯃ ꯑꯗꯨꯝ ꯋꯥꯈꯜ ꯂꯦꯞꯅꯔꯒ ꯂꯩꯕꯗꯣ, ꯂꯣꯌꯦꯜ ꯑꯣꯏꯔꯒ ꯂꯩꯅꯕꯗꯣ, ꯑꯩꯈꯣꯏꯒꯤ ꯎꯅꯕꯒꯁꯦ ꯆꯍꯤ ꯑꯃꯗ ꯑꯃꯨꯛꯇꯪꯒ ꯎꯅꯕ ꯐꯪꯕ, ꯑꯗꯣ ꯀꯥꯇꯨꯀꯔꯟ ꯑꯝꯇ ꯇꯧꯅꯗꯕꯤꯗ ꯃꯥꯏ ꯃꯥꯏ ꯊꯣꯛꯄ ꯌꯥꯝ ꯒ꯭ꯌꯥꯟ ꯇꯥꯅ ꯂꯩꯅꯕ, ꯌꯥꯝꯅ ꯑꯦꯛꯁꯇ꯭ꯔꯥ ꯑꯣꯔꯗꯤꯅꯔꯤ ꯑꯣꯏꯕ ꯑꯣꯏꯌꯦꯕꯀꯣ ꯃꯣꯏꯁꯤꯅ꯫ ꯑꯗꯣ ꯌꯥꯝ ꯇꯥꯡꯅ ꯊꯣꯛꯑꯦ ꯁꯨꯝꯕꯁꯤꯗꯤ꯫ ꯃꯤ ꯑꯩ ꯎꯗꯤ ꯎꯔꯦꯕꯀꯣ ꯁꯨꯃꯥꯏꯅ ꯇꯧꯕ ꯔꯤꯂꯦꯁꯟꯁꯤꯞꯁꯦꯀꯣ꯫ ꯑꯗꯣ ꯃꯤ ꯃꯤꯒꯤ ꯂꯥꯏꯕꯛꯅꯅꯦ ꯁꯤꯁꯦ꯫ ꯂꯥꯏꯕꯛ ꯐꯔꯤꯅꯦ ꯌꯥꯝꯅꯀꯣ꯫ ꯑꯗꯨꯒ ꯀꯔꯃꯤꯛ ꯑꯣꯏꯕ ꯔꯤꯂꯦꯁꯟꯁꯤꯞ ꯊꯦꯡꯅꯔ ꯃꯇꯨꯡꯗ ꯁꯨꯝꯕ ꯔꯤꯂꯦꯁꯟꯁꯤꯞꯁꯦ, ꯁ꯭ꯇꯦꯕꯜ ꯑꯣꯏꯕ ꯔꯤꯂꯦꯁꯟꯁꯤꯞꯁꯦ ꯑꯗꯨꯝ ꯊꯦꯡꯅꯒꯜꯂꯦ꯫ ꯍꯥꯏꯗꯤ ꯉꯁꯥꯏꯒꯤ ꯋꯥꯔꯨꯔꯕ ꯃꯇꯨꯡꯗ ꯑꯐꯕ ꯃꯤꯒꯨꯝꯕ ꯂꯥꯁꯇ ꯊꯦꯡꯅꯕꯒꯨꯝꯕꯗꯣ ꯌꯥꯝ ꯅꯨꯡꯉꯥꯏꯅ ꯂꯩꯈꯤꯕꯗꯣ, ꯁꯨꯝꯕ ꯑꯣꯏꯒꯜꯂꯦ꯫ ꯑꯗꯨꯒ ꯃꯣꯏꯁꯦ ꯂꯣꯏꯅꯕ ꯃꯇꯝꯗ ꯌꯥꯝ ꯏꯖꯤ ꯑꯣꯏꯒꯅꯤꯕꯀꯣ꯫ ꯁꯨꯃꯥꯏꯅ ꯅꯪꯒꯤ ꯔꯤꯂꯦꯁꯟꯁꯤꯞꯁꯤꯗ ꯂꯩꯔꯤꯕꯁꯦ ꯁꯣꯜꯃꯦꯠꯅꯦꯅ ꯍꯥꯏꯕꯁꯦ, ꯁꯣꯜꯃꯦꯠꯁꯦ ꯀꯃꯥꯏꯅ ꯈꯪꯒꯗꯒꯦ ꯍꯥꯏꯕꯗ ꯌꯥꯝꯅ ꯏꯖꯤ ꯑꯣꯏꯔꯕ, ꯌꯥꯝꯅ ꯁ꯭ꯇꯦꯕꯜ ꯑꯣꯏꯔꯕ, ꯅꯪꯉꯣꯟꯗ ꯌꯥꯝꯅ ꯄꯣꯖꯤꯇꯤꯞ ꯑꯣꯏꯔꯕ, ꯏꯁꯥꯅ ꯏꯁꯥꯁꯦ ꯅꯨꯡꯁꯤꯕ ꯉꯝꯃꯕꯀꯣ, ꯔꯤꯂꯦꯁꯟꯁꯤꯞꯁꯦ ꯂꯩꯕ ꯃꯇꯝꯗ ꯖꯦꯂꯁꯤ, ꯑꯗꯒꯤ ꯌꯥꯝꯅ ꯇꯣꯛꯁꯤꯛ ꯑꯣꯏꯕ, ꯑꯩꯈꯣꯏꯒꯤ ꯀꯩꯁꯨ ꯅꯠꯇꯕ ꯌꯥꯝꯅ ꯈꯝꯕꯟ ꯌꯥꯝ ꯆꯥꯎꯕ ꯈꯣꯠꯄ, ꯌꯥꯝꯅ ꯇꯣꯛꯁꯤꯛ ꯑꯣꯏꯕ ꯈꯝꯕꯟ ꯈꯨꯆꯥꯎꯗꯨꯅꯤꯀꯣ, ꯅꯨꯡꯁꯤꯅꯕꯒꯤ ꯈꯝꯕꯟ ꯆꯥꯎꯕꯗꯨ ꯅꯠꯇꯕ, ꯑꯗꯨꯒꯨꯝꯕ ꯄꯣꯛꯇ꯭ꯔꯕ, ꯑꯗꯒꯤ ꯏꯁꯥꯅ ꯏꯁꯥꯒꯤ ꯑꯞꯒ꯭ꯔꯦꯗ ꯇꯧꯅꯕꯒꯤ ꯃꯇꯝ ꯐꯪꯖꯔꯕ, ꯑꯦꯅꯔꯖꯤ ꯌꯥꯝ ꯄꯣꯖꯤꯇꯤꯞ ꯑꯣꯏꯕ, ꯀꯩꯅꯣꯝꯃ ꯅꯨꯡꯉꯥꯏꯇ꯭ꯔꯦ, ꯀꯩꯅꯣꯝ ꯇꯧꯔꯦ ꯍꯥꯏꯔꯒꯁꯨ ꯌꯥꯝ ꯇꯥꯟꯅꯕꯗ, ꯃꯥꯒ ꯋꯥꯔꯤ ꯁꯥꯟꯅꯕ ꯃꯇꯝꯗ ꯅꯪꯉꯣꯟꯗ ꯏꯪꯕ ꯐꯥꯎꯕ, ꯀꯥꯝ ꯑꯣꯏꯕ, ꯑꯗꯒꯤ ꯌꯥꯝꯅ ꯊꯧꯅꯥ ꯂꯤꯡꯖꯦꯜ ꯑꯣꯏꯕ ꯃꯤꯁꯤꯒ ꯋꯥꯔꯤ ꯁꯥꯟꯅꯕ ꯃꯇꯝꯗꯀꯣ, ꯑꯟꯗꯔꯁꯇꯦꯟꯗꯤꯡ ꯌꯥꯝꯅ ꯂꯩꯕ, "ꯑꯩ ꯁꯨꯃꯥꯏ ꯁꯨꯃꯥꯏꯅ ꯇꯧꯈ꯭ꯔꯦ, ꯑꯩꯗꯣ ꯉꯁꯤ ꯐꯣꯟ ꯇꯧꯍꯧꯗꯕꯗꯣ ꯁꯨꯃꯥꯏ ꯁꯨꯃꯥꯏꯅ ꯇꯧꯕꯩꯅꯦ, it's okay, it's okay, ꯀꯩꯁꯨ ꯀꯥꯏꯗꯦ, ꯑꯩꯁꯨ ꯁꯨꯃꯥꯏ ꯁꯨꯃꯥꯏꯅ ꯇꯧꯔꯦ"꯫ ꯌꯥꯝꯅ ꯀꯩ ꯍꯥꯏꯅꯤ, ꯑꯟꯗꯔꯁꯇꯦꯟꯗꯤꯡ ꯑꯣꯏꯕ, ꯃꯦꯆ꯭ꯌꯣꯔ ꯑꯣꯏꯕ ꯔꯤꯂꯦꯁꯟꯁꯤꯞꯇꯣ ꯁꯤꯁꯦ ꯑꯣꯏꯗꯣꯏꯅꯦꯕꯀꯣ꯫ ꯁꯤꯁꯤꯅ ꯌꯥꯝꯅ, ꯁꯤꯁꯦ ꯀꯔꯝ ꯀꯥꯟꯗ ꯑꯣꯏꯒꯜꯂꯦ ꯍꯥꯏ ꯀꯥꯟꯗ, ꯔꯤꯂꯦꯁꯟꯁꯤꯞ ꯑꯩꯈꯣꯏꯒꯤ ꯐꯦꯂꯤꯌꯔꯁ ꯂꯩꯔꯕ ꯃꯇꯨꯡꯗꯒꯨꯝꯕ ꯑꯣꯏꯒꯜꯂꯦ꯫ ꯑꯗꯣ ꯔꯤꯂꯦꯁꯟꯁꯤꯞ ꯐꯦꯂꯤꯌꯔꯁ ꯃꯃꯥꯡꯗ ꯂꯩꯈꯤꯕ ꯈꯣꯠꯈꯤꯕ ꯂꯩꯔꯕ ꯃꯇꯨꯡꯗ ꯅꯨꯡꯁꯤꯅꯔꯛꯄꯁꯦ ꯇꯣꯛꯁꯤꯛ ꯑꯣꯏꯕꯁꯨ ꯌꯥꯎꯒꯜꯂꯤꯀꯣ꯫ ꯉꯁꯥꯏ ꯇ꯭ꯔꯁ ꯏꯁꯨ ꯃꯌꯥꯝ ꯑꯃ, ꯄꯥꯁꯀꯤ ꯇ꯭ꯔꯣꯃꯥ ꯃꯌꯥꯝ ꯑꯃ ꯂꯩꯈꯤꯕꯗꯨꯅ ꯃꯔꯝ ꯑꯣꯏꯔꯒ ꯀꯣꯟꯅ ꯂꯥꯛꯄ ꯑꯐꯕ ꯔꯤꯂꯦꯁꯟꯁꯤꯞꯁꯤꯁꯨ ꯑꯗꯨꯝ ꯏꯁꯥꯅ ꯁ꯭ꯄꯣꯏꯜ ꯇꯧꯖꯕꯗꯣ, ꯃꯥꯁꯨ ꯑꯗꯨꯝ ꯍꯥꯟꯅꯒꯤ ꯃꯤ ꯑꯗꯨꯃꯥꯏꯅ ꯇꯧꯔꯝꯒꯅꯤ ꯍꯥꯏꯕꯒꯤ ꯀꯣꯛꯇꯨꯗ ꯑꯗꯨꯝ ꯂꯩꯈꯤꯕꯗꯣ, ꯆꯨꯈꯤꯕꯗꯨꯅ ꯃꯔꯝ ꯑꯣꯏꯔꯒ ꯐꯅ ꯑꯐꯕ ꯃꯤ ꯑꯣꯏꯔꯁꯨ ꯑꯩꯅ ꯑꯣꯏꯅ ꯀꯩꯅꯣ ꯇꯧꯕꯗꯣ, ꯑꯗꯨꯝ ꯆꯦꯟꯍꯟꯈꯤꯕꯗꯣ, ꯃꯤꯗꯣ ꯈꯤꯔꯛꯄꯗꯒꯤ ꯑꯗꯨꯃꯥꯏꯅ ꯇꯧꯕꯁꯨ ꯌꯥꯎꯒꯜꯂꯦ꯫ ꯑꯗꯨꯅ ꯃꯤ ꯃꯤꯒꯤ ꯑꯃꯒ ꯃꯥꯟꯅꯗꯦ, ꯕꯠ ꯁ꯭ꯇꯤꯜ ꯉꯁꯤꯒꯤ ꯁꯣꯜꯃꯦꯠ ꯍꯥꯏꯔꯤꯁꯤꯗꯤ ꯌꯥꯝ ꯇꯥꯡꯅ ꯊꯣꯛꯄ ꯀꯩꯅꯣꯅꯤ, ꯇ꯭ꯋꯤꯟ ꯐ꯭ꯂꯦꯝꯗꯒꯤꯗꯤ ꯍꯦꯟꯅ ꯐꯩ꯫ ꯑꯗꯨꯕꯨ ꯑꯩꯒꯤ ꯑꯣꯏꯅ ꯍꯥꯏꯖꯧ ꯍꯥꯏꯔꯒꯗꯤ ꯇ꯭ꯋꯤꯟ ꯐ꯭ꯂꯦꯝꯅ ꯍꯦꯟꯅ ꯐꯕ꯭ꯔꯅ ꯈꯜꯂꯦ꯫ ꯑꯩ ꯁꯣꯜꯃꯦꯠꯁꯦ ꯌꯥꯝ ꯕꯣꯔꯤꯡ ꯆꯨꯗꯧ ꯃꯥꯜꯂꯦ꯫ ꯀꯩꯒꯤꯅꯣꯗꯤ ꯌꯥꯝ ꯁ꯭ꯇꯦꯕꯜ ꯑꯣꯏꯃꯜꯂꯁꯨ ꯕꯣꯔꯤꯡ ꯆꯨꯏ꯫ ꯇ꯭ꯋꯤꯟ ꯐ꯭ꯂꯦꯝꯅ ꯑꯃꯨꯛ ꯉꯁꯥꯏꯒꯤ ꯈꯠꯅ ꯆꯩꯅꯕ ꯈꯔ ꯌꯥꯎꯔꯒꯁꯨ ꯉꯁꯥꯏꯒꯤ, ꯀꯩ ꯍꯥꯏꯅꯤ, ꯁ꯭ꯄꯥꯔꯛ ꯑꯃ ꯑꯗꯨꯝ, ꯕꯔꯅꯤꯡ ꯑꯃ ꯑꯗꯨꯝ ꯂꯩꯕꯗꯣꯀꯣ꯫ ꯍꯣꯏ, ꯁꯣꯜꯃꯦꯠꯁꯨ ꯂꯩꯇꯦ ꯍꯥꯏꯕꯗꯤ ꯅꯠꯇꯦ, ꯁ꯭ꯄꯥꯔꯛ ꯑꯗꯨꯝ ꯂꯩꯗꯣꯏꯅꯦ, ꯕꯠ ꯁ꯭ꯇꯤꯜ ꯕꯣꯔꯤꯡ ꯆꯨꯗꯧ ꯃꯥꯜꯂꯦ ꯑꯩꯒꯤ ꯑꯣꯏꯅꯗꯤ꯫ ꯑꯗꯣ ꯃꯌꯥꯝꯒꯤ ꯃꯣꯠ ꯑꯗꯨꯝ ꯊꯝꯕꯤꯔꯝꯃꯣ꯫